ꯀꯝꯄꯅꯤꯒꯤ ꯁꯤꯌꯥꯔꯁꯤꯡꯁꯦ ꯑꯩꯈꯣꯏꯅ ꯂꯩꯕ ꯀꯣ, ꯅꯠꯇ꯭ꯔꯒ ꯌꯣꯟꯕ ꯇꯧꯔꯛꯄ ꯃꯇꯝꯁꯤꯗ, ꯍꯥꯏꯗꯤ ꯑꯣꯔꯗꯔ ꯇꯧꯕ ꯍꯥꯏꯔ ꯈꯪꯅꯩꯀꯣ꯫ ꯑꯗꯣ ꯑꯣꯔꯗꯔ ꯇꯧꯕ ꯃꯇꯝꯁꯤꯗ ꯑꯩꯈꯣꯏꯅ ꯂꯤꯃꯤꯠ ꯑꯣꯔꯗꯔ ꯍꯥꯏꯕ ꯑꯃ, ꯑꯗꯨꯒ ꯃꯥꯔꯀꯦꯠ ꯑꯣꯔꯗꯔ ꯍꯥꯏꯕ ꯑꯃ, ꯑꯅꯤ ꯂꯥꯛꯑꯦ ꯀꯣ꯫ Limit order and the market order. ꯑꯩ ꯁꯨꯝ ꯀꯩꯅꯣꯗ ꯑꯩꯈꯣꯏꯒꯤ ꯁꯤꯗ ꯀꯩꯅꯣ ꯇꯧꯔꯛꯀꯦꯀꯣ, ꯇꯥꯏꯞ ꯇꯧꯔꯛꯀꯦ꯫ ꯁꯥꯏꯖꯁꯦ ꯈꯤꯇꯪ ꯆꯥꯎꯈꯠꯍꯟꯒꯦ ꯎꯅꯕ꯫ ꯂꯤꯃꯤꯠ ꯑꯣꯔꯗꯔ ꯍꯥꯏꯕ ꯑꯃ ꯀꯣ, ꯑꯗꯨꯒ ꯃꯥꯔꯀꯦꯠ ꯑꯣꯔꯗꯔ ꯍꯥꯏꯕ ꯑꯃ꯫ ꯑꯅꯤꯁꯤꯒꯤ ꯗꯤꯐ꯭ꯔꯦꯟꯁꯁꯦ ꯀꯔꯤꯅꯣ ꯍꯥꯏꯔꯒꯗꯤ, ꯁꯄꯣꯁ ꯃꯥꯔꯀꯦꯠꯁꯦ ꯍꯧꯖꯤꯛ ꯍꯧꯖꯤꯛ ꯀꯣ, ꯍꯧꯖꯤꯛ ꯍꯧꯖꯤꯛ ꯃꯥꯔꯀꯦꯠꯁꯦ 500 ꯀꯣ, 4ꯗ ꯂꯩꯔꯦ ꯈꯜꯂꯁꯦꯕ꯫ ꯑꯗꯨꯒ ꯃꯥꯁꯦ ꯃꯊꯛꯂꯣꯝꯗ ꯀꯥꯈꯠꯂꯛꯑꯦꯅ ꯂꯧꯔꯁꯦꯕ ꯑꯗꯨꯝ ꯀꯣ꯫ ꯃꯊꯛꯂꯣꯝꯗ ꯃꯥꯁꯦ ꯍꯧꯖꯤꯛꯁꯦ ꯃꯊꯛꯂꯣꯝꯗ ꯀꯥꯈꯠꯂꯛꯑꯦꯅ ꯂꯧꯔꯁꯦꯕ, 504ꯗꯒꯤ꯫ ꯑꯗꯣ ꯑꯩꯅ ꯃꯥꯔꯀꯦꯠꯇ ꯑꯦꯟꯇ꯭ꯔꯤ, ꯑꯩꯅ ꯑꯣꯔꯗꯔ ꯇꯧꯕ ꯃꯤꯟꯁ ꯑꯩꯅ ꯑꯦꯟꯇ꯭ꯔꯤ ꯇꯧꯕꯗꯨꯅꯤꯀꯣ꯫ ꯑꯦꯟꯇ꯭ꯔꯤ ꯇꯧꯕ ꯅꯠꯇ꯭ꯔꯒꯅ ꯑꯦꯛꯖꯤꯠ ꯇꯧꯕ, ꯑꯅꯤꯃꯛꯇ ꯑꯣꯔꯗꯔ ꯉꯥꯛꯇꯅꯤ ꯂꯣꯏꯅ꯫ ꯑꯩꯅ ꯑꯦꯟꯇ꯭ꯔꯤ ꯂꯧꯕꯒꯤ ꯑꯣꯔꯗꯔꯁꯦ, ꯑꯗꯨ ꯁꯤꯗ ꯑꯩ ꯀꯩꯅꯣꯝꯁꯦ ꯄꯜꯂꯝꯈꯤꯒꯦ ꯃꯌꯥꯝ꯫ ꯑꯩꯈꯣꯏꯅ ꯃꯥꯔꯀꯦꯠꯇ ꯑꯦꯟꯇ꯭ꯔꯤ ꯇꯧꯕ ꯍꯥꯏꯔꯀꯥꯟꯗ ꯀꯣ, ꯃꯥꯔꯀꯦꯠꯇ ꯑꯩꯈꯣꯏꯅ ꯑꯦꯟꯇ꯭ꯔꯤ ꯇꯧꯕ ꯍꯥꯏꯁꯦ, ꯕꯥꯏ ꯇꯧꯔꯒ ꯑꯦꯟꯇ꯭ꯔꯤ ꯇꯧꯕꯁꯨ ꯌꯥꯏ, ꯅꯠꯇ꯭ꯔꯒꯅ ꯁꯦꯜ ꯇꯧꯔꯒ ꯑꯦꯟꯇ꯭ꯔꯤ ꯇꯧꯕꯁꯨ ꯌꯥꯏ, ꯑꯦꯟꯇ꯭ꯔꯤꯁꯦ ꯀꯣ꯫ ꯑꯗꯨꯒ ꯑꯩꯈꯣꯏꯅ ꯑꯦꯛꯖꯤꯠ ꯇꯧꯕ ꯍꯥꯏꯕ ꯑꯃꯁꯨ ꯂꯩꯔꯦ ꯃꯥꯔꯀꯦꯠꯇꯒꯤ꯫ ꯃꯥꯔꯀꯦꯠꯇꯒꯤ ꯑꯩꯈꯣꯏꯅ ꯑꯦꯛꯖꯤꯠ ꯇꯧꯕꯁꯤꯅ ꯑꯃꯨꯛ ꯀꯣ, ꯉꯁꯥꯏꯒꯤ ꯕꯥꯏ ꯇꯧꯔꯒ ꯑꯦꯟꯇ꯭ꯔꯤ ꯇꯧꯈ꯭ꯔꯒꯗꯤ ꯑꯩꯈꯣꯏ ꯁꯦꯜ ꯇꯧꯔꯒ ꯑꯦꯛꯖꯤꯠ ꯇꯧꯔꯛꯑꯅꯤ꯫ ꯑꯗꯨꯒ ꯑꯇꯣꯞꯄ ꯑꯃꯅ ꯁꯦꯜ ꯇꯧꯔꯒ ꯑꯦꯟꯇ꯭ꯔꯤ ꯇꯧꯔꯒꯗꯤ ꯑꯩꯈꯣꯏ ꯕꯥꯏ ꯇꯧꯔꯒ ꯑꯦꯛꯖꯤꯠ ꯇꯧꯒꯅꯤ꯫ ꯌꯥꯏꯀꯣ? ꯑꯗꯣ ꯁꯤꯒꯤ ꯑꯩꯈꯣꯏꯅ ꯕꯥꯏ ꯇꯧꯗꯣꯔꯤꯕ, ꯁꯦꯜ ꯇꯧꯗꯣꯏꯁꯤꯡꯁꯦ ꯑꯣꯔꯗꯔ ꯉꯥꯛꯇꯅꯦꯕ ꯂꯣꯏꯅ ꯀꯣ꯫ ꯁꯤ ꯑꯣꯔꯗꯔ ꯉꯥꯛꯇꯪ ꯑꯣꯏꯗꯣꯏꯅꯤ꯫ ꯍꯥꯏꯔꯤꯕꯁꯤꯒꯤ ꯀꯩꯅꯣꯁꯦ, ꯑꯩꯈꯣꯏꯒꯤ ꯑꯣꯔꯗꯔꯁꯦ ꯀꯣ, ꯂꯤꯃꯤꯠꯇ ꯑꯣꯔꯗꯔ ꯇꯧꯕ ꯅꯠꯇ꯭ꯔꯒ ꯃꯥꯔꯀꯦꯠꯇ ꯑꯣꯔꯗꯔ ꯇꯧꯕ, ꯑꯩꯈꯣꯏꯅ ꯑꯦꯟꯇ꯭ꯔꯤ ꯇꯧꯕ ꯃꯇꯝꯗ ꯀꯣ, ꯁꯤꯁꯨ ꯂꯩꯌꯦꯕ ꯑꯗꯨꯝ꯫ ꯑꯣꯀꯦ, ꯑꯗꯨꯒ ꯑꯦꯛꯖꯤꯠ ꯇꯧꯕ ꯃꯇꯝꯗꯁꯨ ꯂꯤꯃꯤꯠꯇ ꯑꯦꯛꯖꯤꯠ ꯇꯧꯕ ꯂꯩ, ꯑꯗꯨꯒ ꯃꯥꯔꯀꯦꯠꯇ ꯑꯦꯛꯖꯤꯠ ꯇꯧꯕ ꯍꯥꯏꯅꯁꯨ ꯂꯩ꯫ ꯌꯥꯅꯤꯀꯣ ꯃꯌꯥꯝ? ꯑꯣꯀꯦ, ꯑꯗꯨꯗꯤ ꯍꯧꯖꯤꯛ ꯑꯩꯈꯣꯏꯅ ꯂꯤꯃꯤꯠꯇ ꯑꯣꯔꯗꯔ ꯇꯧꯕ ꯑꯣꯔ ꯃꯥꯔꯀꯦꯠꯇ ꯑꯣꯔꯗꯔ ꯇꯧꯕ ꯑꯅꯤꯁꯤꯒꯤ ꯗꯤꯐ꯭ꯔꯦꯟꯁꯁꯤ ꯌꯦꯡꯁꯤꯕ꯫ ꯍꯧꯖꯤꯛ ꯍꯧꯖꯤꯛ ꯃꯥꯔꯀꯦꯠꯀꯤ ꯄ꯭ꯔꯥꯏꯁꯁꯦ 504, 505 ꯍꯥꯏꯅ ꯁꯨꯃꯥꯏꯅ ꯆꯠꯂꯦ ꯈꯜꯂꯁꯦꯕꯀꯣ꯫ ꯃꯥꯁꯦ ꯁꯨꯝ ꯍꯦꯟꯒꯠꯂꯤꯕ꯫ ꯍꯦꯟꯒꯠꯂꯛꯄ ꯃꯇꯝꯁꯤꯗ ꯑꯩꯒꯤ ꯄ꯭ꯔꯣꯐꯤꯠꯁꯦ ꯂꯩꯔꯦ ꯈꯜꯂꯁꯤ꯫ ꯄ꯭ꯔꯣꯐꯤꯠ ꯂꯩꯕꯒꯤ ꯃꯇꯨꯡ ꯏꯟꯅ ꯑꯩꯁꯦ ꯑꯦꯛꯖꯤꯠ ꯇꯧꯅꯤꯡꯉꯦꯕ ꯀꯣ꯫ ꯑꯦꯛꯖꯤꯠ ꯇꯧꯕꯁꯤꯗ ꯑꯩ ꯃꯥꯔꯀꯦꯠ ꯑꯣꯔꯗꯔꯗ ꯑꯦꯛꯖꯤꯠ ꯇꯧꯕ ꯃꯤꯟꯁ ꯀꯣ, ꯍꯧꯖꯤꯛ ꯍꯧꯖꯤꯛ ꯂꯩꯔꯤꯕ ꯃꯥꯔꯀꯦꯠꯀꯤ ꯄ꯭ꯔꯥꯏꯁꯇꯣ ꯑꯩꯅ ꯑꯦꯛꯖꯤꯠꯀꯤ ꯁ꯭ꯋꯦꯞꯇ ꯇꯧꯔꯛꯄ ꯃꯇꯝꯗ, ꯁ꯭ꯋꯦꯞ ꯇꯧꯔꯛꯄ ꯃꯇꯝꯗ ꯃꯥꯔꯀꯦꯠꯇ ꯂꯩꯔꯤꯕ ꯍꯧꯖꯤꯛ ꯍꯧꯖꯤꯛ ꯄ꯭ꯔꯥꯏꯁꯇꯣ ꯑꯗꯨꯗ ꯑꯩꯁꯦ ꯑꯦꯛꯖꯤꯠ ꯇꯧ, ꯍꯥꯏꯗꯤ ꯑꯩꯒꯤ ꯇ꯭ꯔꯦꯗꯁꯦ ꯂꯣꯏꯁꯤꯟꯒꯅꯦꯕ꯫ ꯉꯁꯥꯏ ꯑꯩꯅ 500ꯇ ꯂꯩꯔꯦ ꯈꯜꯂꯁꯤ, ꯍꯧꯖꯤꯛ ꯃꯥꯔꯀꯦꯠꯁꯦ 505ꯇ ꯂꯩꯔꯦ ꯈꯜꯂꯁꯤ꯫ ꯑꯩꯅ ꯃꯥꯔꯀꯦꯠꯁꯦ, ꯑꯩꯒꯤ ꯇ꯭ꯔꯦꯗꯁꯦ ꯂꯣꯏꯁꯤꯜꯂꯒꯦ ꯍꯥꯏꯅ ꯑꯦꯛꯖꯤꯠ ꯇꯧꯔꯛꯄ ꯃꯇꯝꯗ 505ꯁꯦ ꯁꯤꯗ ꯑꯩꯒꯤ ꯇ꯭ꯔꯦꯗꯁꯦ ꯂꯣꯏꯁꯤꯟꯈꯤꯅꯦꯕ꯫ ꯌꯥꯏꯀꯣ? ꯑꯗꯨꯒ ꯑꯇꯣꯞꯄ ꯑꯃꯅ, ꯉꯁꯥꯏ ꯑꯩꯅ ꯀꯩꯅꯣꯗ 500, 500ꯇ ꯀꯩꯅꯣꯁꯦ ꯑꯩꯒꯤ ꯑꯦꯟꯇ꯭ꯔꯤꯁꯦ ꯂꯧꯔꯦ ꯈꯜꯂꯁꯦꯕ꯫ ꯑꯗꯨꯒ ꯑꯩꯅ ꯑꯃꯨꯛꯀ ꯑꯃꯨꯛ ꯂꯤꯃꯤꯠ ꯑꯣꯔꯗꯔꯗ ꯊꯝꯃꯒ ꯁꯦꯜ ꯇꯧꯔꯦ ꯈꯜꯂꯁꯦꯕꯀꯣ꯫ ꯂꯤꯃꯤꯠ ꯑꯣꯔꯗꯔꯒꯤ ꯁꯦꯜꯁꯦ ꯑꯩꯅ ꯁꯄꯣꯁ 510ꯁꯤꯗ ꯊꯝꯃꯦ ꯈꯜꯂꯁꯦꯕ ꯀꯣ꯫ ꯑꯗꯣ ꯃꯥꯔꯀꯦꯠꯁꯤꯅ ꯁꯨꯝ ꯀꯥꯈꯠꯂꯒ, ꯀꯥꯈꯠꯂꯒ ꯉꯁꯥꯏꯒꯤ 510ꯁꯦ ꯀꯥꯈꯠꯂꯒ, ꯁꯨꯝ ꯀꯥꯈꯠꯂꯒ 510ꯁꯦ ꯌꯧꯔꯀꯥꯟꯗ ꯑꯩꯒꯤ ꯇ꯭ꯔꯦꯗꯁꯦ ꯀꯩꯗꯧꯗꯣꯏꯅꯣ? ꯑꯦꯛꯖꯤꯠ ꯇꯧꯔꯛꯇꯣꯏꯅꯦꯕ ꯀꯣ꯫ 510ꯁꯤ ꯌꯧꯗ꯭ꯔꯤ ꯐꯥꯎꯕ ꯑꯦꯛꯖꯤꯠ ꯇꯧꯔꯣꯏꯕ ꯀꯣ꯫ ꯑꯗꯣ 510ꯁꯤ ꯌꯧꯔꯀꯥꯟꯗ ꯑꯦꯛꯖꯤꯠ ꯇꯧ ꯍꯥꯏꯁꯦ ꯑꯩꯈꯣꯏꯅ ꯑꯣꯔꯗꯔ ꯇꯧꯔꯒ ꯊꯝꯗꯣꯏꯅꯦꯕ ꯀꯣ꯫ ꯑꯩꯈꯣꯏꯒꯤ ꯀꯩꯅꯣꯗ, ꯕ꯭ꯔꯣꯀꯔ ꯑꯃꯗ ꯑꯩ, ꯁꯄꯣꯁ ꯑꯩꯅ ꯍꯧꯖꯤꯛ ꯖꯦꯔꯣꯗꯥꯁꯦ ꯁꯤꯖꯤꯟꯅꯔꯦ ꯈꯜꯂꯁꯤ ꯀꯣ꯫ ꯖꯦꯔꯣꯗꯥꯁꯦ ꯁꯤꯖꯤꯟꯅꯩꯅꯤ꯫ ꯖꯦꯔꯣꯗꯥꯁꯦ ꯁꯤꯖꯤꯟꯅꯕꯁꯤꯗ ꯉꯁꯥꯏꯒꯤ ꯑꯩꯒꯤ ꯍꯥꯟꯅꯅ ꯑꯩꯅ ꯂꯩꯔꯒ ꯂꯩꯕ ꯁꯤ ꯇꯥꯇꯥ ꯄꯋꯥꯔꯁꯦ ꯍꯧꯖꯤꯛ ꯍꯧꯖꯤꯛ ꯂꯩꯀꯣ꯫ ꯇꯥꯇꯥ ꯄꯋꯥꯔꯁꯦ ꯑꯩꯅ ꯁꯤꯗꯒꯤ ꯇꯥꯇꯥ ꯄꯋꯥꯔꯁꯦ ꯑꯦꯛꯖꯤꯠ ꯇꯧꯕꯒꯤ ꯑꯣꯔꯗꯔ ꯇꯧꯕ ꯌꯥꯏꯀꯣ꯫ ꯆꯪꯉꯅꯤ, ꯑꯦꯛꯖꯤꯠ ꯇꯧꯔꯅꯤ꯫ ꯁꯤꯗꯩ ꯉꯁꯥꯏꯒꯤ ꯑꯩꯈꯣꯏꯅ ꯂꯤꯃꯤꯠ ꯑꯦꯟ ꯃꯥꯔꯀꯦꯠ ꯍꯥꯏꯅ ꯗꯤꯁꯀꯁꯟ ꯇꯧꯔꯛꯏꯁꯦ꯫ ꯃꯥꯔꯀꯦꯠꯇ ꯑꯦꯛꯖꯤꯠ ꯇꯧꯈ꯭ꯔꯣ ꯍꯥꯏꯔꯒꯗꯤ ꯍꯧꯖꯤꯛ ꯂꯩꯔꯤꯕ ꯀꯔꯦꯟ ꯄ꯭ꯔꯥꯏꯁꯁꯦ, ꯀꯔꯦꯟ ꯃꯥꯔꯀꯦꯠ ꯄ꯭ꯔꯥꯏꯁ ꯀꯣ, ꯁꯤꯗ ꯑꯦꯛꯖꯤꯠ ꯇꯧꯖꯈ꯭ꯔꯅꯦꯕ꯫ ꯑꯗꯨꯒ ꯂꯤꯃꯤꯠꯇ ꯑꯦꯛꯖꯤꯠ ꯇꯧ ꯍꯥꯏꯅ ꯄꯤꯔꯒꯗꯤ, ꯁꯄꯣꯁ ꯑꯩꯅ ꯁꯤꯗ ꯀꯣ, 270ꯗ ꯂꯩꯔꯦ ꯈꯜꯂꯁꯤ, ꯑꯩꯅ 275ꯇ ꯑꯦꯛꯖꯤꯠ ꯇꯧ ꯍꯥꯏꯅ ꯊꯅꯝꯃꯒꯗꯤ ꯉꯁꯥꯏꯅ ꯁꯤ ꯑꯦꯛꯖꯤꯠ ꯇꯧꯈ꯭ꯔꯅꯦꯕ꯫ ꯑꯗꯨ ꯅꯠꯇꯕꯗ ꯑꯩꯅ ꯁꯤꯗ 280ꯗ ꯑꯦꯛꯖꯤꯠ ꯇꯧ ꯍꯥꯏꯅ ꯊꯅꯝꯃꯦ ꯈꯜꯂꯁꯦꯕꯀꯣ꯫ ꯑꯗꯨꯗꯤ ꯃꯥꯁꯦ ꯀꯩꯗꯧꯔꯅꯤ? 280 ꯌꯧꯗ꯭ꯔꯤ ꯐꯥꯎꯕ ꯃꯥꯁꯦ ꯉꯥꯏꯔꯒ ꯂꯩꯒꯅꯦꯕ꯫ ꯍꯣꯔꯦꯟ 280 ꯌꯧꯕꯒ ꯃꯥꯁꯦ ꯑꯦꯛꯖꯤꯠ ꯇꯧꯔꯛꯀꯅꯦꯕ꯫ ꯌꯥꯅꯤꯀꯣ? ꯑꯗꯨ ꯁꯦ ꯑꯇꯣꯞꯄ ꯀꯦꯁ ꯑꯃꯗꯅ ꯃꯥꯔꯀꯦꯠꯁꯦ ꯑꯞꯂꯣꯝꯗ ꯂꯥꯛꯇꯧꯕ ꯃꯥꯜꯂꯦ ꯈꯜꯂꯁꯦꯕ ꯀꯣ꯫ ꯃꯥꯔꯀꯦꯠꯁꯦ ꯑꯞꯂꯣꯝꯗ ꯂꯥꯛꯇꯧꯕ ꯃꯥꯜꯂꯦ ꯈꯜꯂꯁꯤ꯫ ꯁ꯭ꯋꯥꯏꯐꯥꯎ ꯍꯥꯏꯒꯠꯂꯛꯄ ꯃꯇꯝꯁꯤꯗ ꯁꯤꯁꯤꯗ ꯍꯥꯏꯗꯤ 20 ꯔꯨꯄꯤꯁꯇ ꯐꯪꯉꯦ ꯈꯜꯂꯁꯦꯕ꯫ 20 ꯔꯨꯄꯤꯁꯇ ꯑꯩꯁꯦ ꯑꯦꯟꯇ꯭ꯔꯤ ꯇꯧꯁꯤꯜꯂꯦꯕ꯫ ꯑꯩꯅ ꯄꯥꯝꯃꯤꯁꯦ ꯀꯔꯤꯅꯣ? 20 ꯔꯨꯄꯤꯁ ꯑꯩꯁꯦ ꯕꯥꯏ ꯇꯧꯔꯒ ꯑꯦꯟꯇ꯭ꯔꯤ ꯇꯧꯕꯅꯦ꯫ ꯑꯩꯅ ꯄꯥꯝꯃꯤꯁꯦ ꯀꯩꯅꯣ? ꯃꯊꯛꯂꯣꯝꯗ ꯍꯥꯏꯒꯠꯂꯛꯄꯅꯦꯕ ꯀꯣ꯫ ꯃꯊꯛꯂꯣꯝꯗ ꯀꯥꯔꯛꯏꯕ ꯃꯈꯩꯒꯤ ꯃꯥꯔꯀꯦꯠꯀꯤ ꯕꯨꯂꯤꯁ ꯃꯥꯔꯀꯦꯠ ꯑꯣꯏꯔꯀꯥꯟꯗ ꯑꯩꯒꯤ ꯄ꯭ꯔꯣꯐꯤꯠꯇꯣ ꯂꯥꯛꯇꯣꯏꯅꯦꯕ꯫ ꯆꯨꯝꯃꯤꯀꯣ? ꯑꯗꯣ ꯃꯈꯥꯔꯣꯝꯗ ꯀꯨꯝꯈ꯭ꯔꯒꯗꯤ ꯑꯩꯁꯦ ꯀꯩꯗꯧ, ꯂꯣꯁ ꯑꯣꯏꯔꯅꯦꯕ ꯀꯣ꯫ ꯑꯩꯒꯤ ꯂꯣꯁꯇꯣ, ꯁꯤ ꯑꯩꯒꯤ ꯂꯣꯁꯁꯦ ꯑꯩꯅ ꯁ꯭ꯇꯣꯞ ꯇꯧꯕ ꯌꯥꯏꯕ, ꯍꯥꯏꯗꯤ ꯃꯤꯅꯤꯃꯥꯏꯁ ꯇꯧꯊꯣꯛꯄ ꯌꯥꯏꯕ ꯑꯩꯒꯤ ꯂꯣꯁꯇꯣ ꯀꯣ꯫ ꯑꯩꯒꯤ ꯂꯣꯁꯁꯦ ꯑꯩꯅ ꯁ꯭ꯇꯣꯞ ꯇꯧꯕ ꯌꯥꯏ, ꯍꯥꯏꯗꯤ ꯑꯩꯒꯤ ꯂꯣꯁꯇꯣ ꯁꯤꯗꯒꯤ ꯍꯦꯟꯅ ꯃꯥꯡꯒꯅꯨ ꯍꯥꯏꯅ ꯊꯝꯕ ꯌꯥꯏꯕ ꯑꯣꯔꯗꯔ ꯑꯃ꯫ 20 ꯔꯨꯄꯤꯁꯇ ꯂꯧꯕꯁꯦ ꯃꯈꯥꯔꯣꯝꯗ ꯍꯥꯏꯊꯔꯛꯄ ꯃꯇꯝꯗ ꯑꯩ ꯂꯨꯄꯥ 5 ꯃꯥꯡꯖꯔꯁꯨ ꯀꯩꯁꯨ ꯀꯥꯏꯗꯦ, ꯂꯨꯄꯥ 15 ꯁꯤꯐꯥꯎ ꯑꯩ ꯑꯗꯨꯝ ꯌꯥꯔꯦ꯫ ꯑꯗꯨ ꯂꯨꯄꯥ 5 ꯃꯥꯡꯈ꯭ꯔꯁꯨ ꯀꯩꯁꯨ ꯀꯥꯏꯗ꯭ꯔꯦ ꯍꯥꯏꯔꯒꯗꯤ ꯑꯩꯅ ꯂꯨꯄꯥ 15ꯁꯦ ꯁꯤꯗ ꯑꯩꯅ ꯁ꯭ꯇꯣꯞ ꯂꯣꯁ ꯊꯝꯕ ꯌꯥꯔꯦꯕ ꯀꯣ, SL꯫ ꯉꯁꯥꯏꯒꯤ ꯁ꯭ꯇꯣꯞ ꯂꯣꯁꯁꯦ ꯑꯩꯅ 15 ꯔꯨꯄꯤꯁꯇ ꯊꯝꯕ ꯌꯥꯔꯦ꯫ 15 ꯔꯨꯄꯤꯁꯇ ꯑꯩꯅ ꯁ꯭ꯇꯣꯞ ꯂꯣꯁꯁꯦ ꯊꯝꯃꯒꯗꯤ ꯃꯥꯔꯀꯦꯠꯁꯤꯅ ꯁꯨꯝ ꯀꯨꯝꯃꯛꯄ ꯃꯇꯝꯗ ꯀꯣ, ꯀꯨꯝꯃꯛꯄ ꯃꯇꯝꯗ 15 ꯔꯨꯄꯤꯁꯇ ꯍꯦꯛ ꯌꯧꯕ ꯃꯇꯝꯗ ꯑꯩꯒꯤ ꯇ꯭ꯔꯦꯠꯇꯣ ꯑꯣꯇꯣ ꯑꯦꯛꯖꯤꯠ ꯇꯧꯈ꯭ꯔꯅꯦꯕ꯫ ꯌꯥꯏꯀꯣ? ꯑꯩꯒꯤ ꯇ꯭ꯔꯦꯠꯁꯦ꯫ ꯑꯗꯣ ꯃꯥꯅ ꯑꯣꯇꯣ ꯑꯦꯛꯖꯤꯠ ꯇꯧꯗꯣꯏ ꯃꯔꯝꯁꯦ ꯀꯔꯤꯒꯤꯅꯣ? ꯑꯩꯈꯣꯏꯅ ꯁ꯭ꯇꯣꯞ ꯂꯣꯁ ꯊꯝꯕ ꯍꯥꯏꯁꯦ ꯀꯔꯤꯅꯣ ꯍꯥꯏꯗꯤ, ꯑꯩꯈꯣꯏꯅ ꯁ꯭ꯇꯣꯞ ꯂꯣꯁ ꯊꯝꯕ ꯍꯥꯏꯁꯦ ꯃꯥꯔꯀꯦꯠꯇꯨꯗ ꯑꯩꯅ ꯁꯦꯜ ꯅꯠꯇ꯭ꯔꯒ ꯕꯥꯏꯗ, ꯍꯥꯏꯗꯤ ꯃꯥꯔꯀꯦꯠꯇꯨ ꯑꯦꯛꯖꯤꯠ ꯇꯧꯈ꯭ꯔꯣ ꯍꯥꯏꯕꯅꯦꯕ, ꯑꯣꯇꯣ ꯑꯦꯛꯖꯤꯠ ꯀꯣ꯫ ꯃꯥꯔꯀꯦꯠꯀꯤ ꯄ꯭ꯔꯥꯏꯁꯁꯤꯅ 15 ꯔꯨꯄꯤꯁ ꯍꯦꯛ ꯌꯧꯔꯛꯄ ꯃꯇꯝꯗ ꯃꯥꯔꯀꯦꯠꯇꯒꯤ ꯑꯩꯁꯦ ꯑꯣꯇꯣ ꯑꯦꯛꯖꯤꯠ ꯇꯧꯈ꯭ꯔꯣ ꯍꯥꯏꯅ ꯑꯣꯔꯗꯔ ꯇꯧꯔꯒ ꯊꯝꯕꯅꯦꯕ꯫ ꯑꯗꯣ ꯁꯤꯒꯤ ꯑꯣꯔꯗꯔꯁꯦ ꯀꯃꯥꯏꯅ ꯊꯝꯗꯣꯏꯅꯣ ꯍꯥꯏꯔꯒꯗꯤ, ꯍꯧꯖꯤꯛꯀꯤ ꯑꯩꯈꯣꯏ ꯁꯤꯗ ꯆꯪꯉꯛꯑꯒ ꯃꯥꯔꯀꯦꯠꯁꯦ ꯍꯧꯖꯤꯛ ꯑꯩ ꯑꯦꯟꯇ꯭ꯔꯤ ꯂꯩꯔꯤ ꯀꯣ, ꯑꯦꯟꯇ꯭ꯔꯤ ꯂꯩꯔꯦ ꯂꯧꯔꯁꯤ꯫ ꯁ꯭ꯇꯣꯞ ꯂꯣꯁ M ꯍꯥꯏꯕ ꯑꯃ ꯂꯩꯔꯦ, ꯁꯤ ꯍꯥꯟꯅ ꯂꯧꯁꯤꯀꯣ꯫ Stop loss M, stop loss Mꯁꯦ ꯀꯩꯅꯣ ꯍꯥꯏꯗꯤ ꯁ꯭ꯇꯣꯞ ꯂꯣꯁ ꯃꯥꯔꯀꯦꯠ ꯍꯥꯏꯕꯅꯦꯕ꯫ ꯃꯥꯔꯀꯦꯠꯀꯤ ꯄ꯭ꯔꯥꯏꯁꯁꯤꯗ ꯌꯦꯡꯉꯛꯑꯒ ꯃꯁꯤ ꯁ꯭ꯇꯣꯞ ꯂꯣꯁꯅꯦꯕ ꯂꯥꯛꯇꯣꯏꯁꯦ, ꯗꯥꯏꯔꯦꯛ ꯆꯞ ꯆꯥꯅ ꯀꯣ꯫ ꯑꯗꯣ ꯍꯧꯖꯤꯛ ꯑꯩꯅ ꯃꯥꯔꯀꯦꯠꯁꯦ ꯀꯩꯅꯣꯗ ꯂꯧꯔꯦ ꯈꯜꯂꯁꯤ, 275ꯇ ꯂꯧꯔꯦ ꯈꯜꯂꯁꯤꯕ꯫ ꯍꯧꯖꯤꯛ ꯍꯧꯖꯤꯛ ꯂꯩꯔꯤꯕ ꯄ꯭ꯔꯥꯏꯁꯁꯤꯅ 277ꯅꯤꯀꯣ꯫ 75ꯇ ꯂꯧꯕꯁꯦ ꯑꯩꯅ 270ꯗ ꯁ꯭ꯇꯣꯞ ꯂꯣꯁ ꯊꯝꯃꯦꯕ ꯀꯣ꯫ ꯍꯣꯔꯦꯟ ꯃꯥꯔꯀꯦꯠꯁꯦ ꯃꯊꯛꯂꯣꯝꯗ ꯉꯁꯥꯏꯒꯤ 270ꯁꯤꯗꯒꯤ ꯀꯣ, 270ꯁꯤꯗꯒꯤ ꯃꯊꯛꯇ ꯍꯥꯏꯒꯠꯂꯛꯏ ꯀꯣ, 270ꯒ 7 ꯌꯧꯔꯦ ꯅꯠꯇ꯭ꯔꯥ? ꯁꯤꯗꯒꯤ ꯁꯨꯝ ꯀꯥꯔꯤꯕ ꯃꯈꯩ ꯑꯩ ꯄ꯭ꯔꯣꯐꯤꯠꯅꯤ꯫ ꯀꯩꯒꯨꯝꯕ ꯀꯥꯗꯅ ꯁꯣꯝꯗ ꯍꯥꯏꯊꯔꯛꯑꯒꯗꯤ ꯀꯣ, ꯁꯨꯝ ꯍꯥꯏꯊꯔꯛꯑꯒꯗꯤ ꯉꯁꯥꯏ ꯑꯩꯅ ꯁꯤꯗ ꯊꯝꯒꯗꯧꯔꯤꯕ ꯁ꯭ꯇꯣꯞ ꯂꯣꯁꯇꯣ ꯑꯩ ꯁꯤꯗ 270 ꯊꯝꯃꯦꯕ ꯀꯣ꯫ 270ꯗ ꯁ꯭ꯇꯣꯞ ꯂꯣꯁ ꯊꯝꯃꯤ꯫ ꯍꯥꯏꯔꯤꯕ 270ꯁꯦ ꯌꯧꯔꯛꯄ ꯃꯇꯝꯗ ꯑꯣꯇꯣ ꯑꯦꯛꯖꯤꯠ ꯇꯧꯈꯤꯗꯣꯏꯅꯦꯕ꯫ ꯑꯗꯣ ꯁꯤꯗ ꯑꯩꯅ ꯁꯦꯜ ꯅꯝꯈ꯭ꯔꯦ ꯈꯜꯂꯁꯤꯀꯣ꯫ ꯍꯧꯖꯤꯛꯇꯤ ꯆꯠꯂꯣꯏꯀꯣ ꯃꯌꯥꯝ, ꯍꯧꯖꯤꯛꯇꯤ ꯃꯥꯔꯀꯦꯠ ꯑꯋꯥꯔ ꯅꯠꯇꯕꯅꯤꯅ꯫ ꯁꯤꯗ ꯑꯩꯅ ꯁꯦꯜ ꯇꯧꯁꯤꯟꯈꯤꯕ ꯃꯇꯝꯗ ꯑꯣꯔꯗꯔ ꯑꯃ ꯀ꯭ꯔꯤꯌꯦꯠ ꯇꯧꯗꯣꯏꯅꯦꯕ꯫ ꯍꯥꯏꯔꯤꯕ ꯑꯣꯔꯗꯔꯁꯦ ꯀꯗꯥꯏꯗ ꯂꯩꯒꯅꯤ ꯍꯥꯏꯔꯒꯗꯤ ꯑꯩꯒꯤ ꯁꯤꯒꯤ ꯑꯣꯔꯗꯔꯁꯤꯒꯤ ꯃꯅꯨꯡꯗ ꯂꯩꯒꯅꯦꯕ ꯁꯤꯗ꯫ ꯌꯥꯅꯤꯀꯣ? ꯉꯁꯥꯏꯒꯤ ꯑꯩꯅ ꯑꯦꯅꯤ ꯕꯥꯏ ꯈꯪꯗꯦ, ꯁꯦꯜ ꯈꯪꯗꯦ ꯀꯣ, ꯑꯦꯅꯤ ꯑꯃꯒꯤ ꯑꯩꯈꯣꯏꯅ ꯑꯣꯔꯗꯔ ꯇꯧꯈꯤꯕꯁꯦ, ꯍꯥꯏꯗꯤ ꯕꯥꯏ ꯇꯧꯔꯣ ꯅꯠꯇ꯭ꯔꯒ ꯁꯦꯜ ꯇꯧꯔꯣ ꯍꯥꯏꯅ ꯑꯩꯈꯣꯏꯅ ꯄꯤꯁꯤꯜꯂꯤꯁꯤꯡꯁꯦ ꯑꯣꯔꯗꯔ ꯇꯧꯔꯤ ꯉꯥꯛꯇꯅꯦꯕ꯫ ꯁꯤꯒꯤ ꯑꯩꯈꯣꯏꯅ ꯑꯣꯔꯗꯔ ꯇꯧꯔꯤꯁꯦ ꯀꯗꯥꯏꯗ ꯂꯩꯅꯤ ꯍꯥꯏꯔꯒꯗꯤ ꯁꯤꯒꯤ ꯑꯣꯔꯗꯔꯁꯤꯒꯤ ꯃꯅꯨꯡꯗ ꯂꯩꯒꯅꯦꯕ꯫ ꯑꯣꯔꯗꯔꯒꯤ ꯃꯅꯨꯡꯁꯤꯗꯁꯨ ꯑꯅꯤ ꯊꯣꯛꯅ ꯂꯩꯒꯅꯤꯀꯣ꯫ ꯑꯣꯔꯗꯔꯗꯣ ꯀꯝꯄ꯭ꯂꯤꯠ ꯍꯥꯏꯕ ꯑꯃ, ꯍꯥꯏꯗꯤ ꯀꯝꯄ꯭ꯂꯤꯠ ꯑꯣꯔꯗꯔ, ꯑꯦꯛꯖꯤꯠ ꯇꯧꯔꯒꯁꯨ ꯑꯦꯟꯇ꯭ꯔꯤ ꯇꯧꯔꯒꯁꯨ ꯀꯝꯄ꯭ꯂꯤꯠ ꯑꯣꯏꯈ꯭ꯔꯕ ꯀꯣ꯫ ꯑꯇꯣꯞꯄ ꯑꯃꯅ ꯄꯦꯟꯗꯤꯡ ꯑꯣꯔꯗꯔ ꯅꯠꯇ꯭ꯔꯒ ꯑꯣꯄꯟ ꯑꯣꯔꯗꯔ ꯍꯥꯏꯅ ꯑꯃꯒ ꯂꯩꯒꯅꯦꯕ꯫ ꯍꯧꯖꯤꯛ ꯍꯧꯖꯤꯛ ꯑꯩꯅ ꯑꯣꯔꯗꯔꯗꯤ ꯇꯧꯔꯕ, 270 ꯌꯧꯔꯒꯗꯤ ꯁ꯭ꯇꯣꯞ ꯂꯣꯁ ꯍꯤꯠ ꯑꯣꯏꯌꯨ ꯍꯥꯏꯅ꯫ ꯁ꯭ꯇꯣꯞ ꯂꯣꯁ ꯍꯤꯠ ꯑꯣꯏꯕ ꯃꯤꯟꯁ ꯑꯣꯇꯣ ꯁꯦꯜ ꯇꯧꯊꯣꯛꯈ꯭ꯔꯣ ꯍꯥꯏꯕꯅꯦꯕ꯫ 270 ꯐꯥꯎ ꯍꯥꯏꯗ꯭ꯔꯒꯗꯤ ꯑꯣꯇꯣ ꯁꯦꯜ ꯇꯧꯈ꯭ꯔꯣ ꯍꯥꯏꯅ ꯑꯩꯅ ꯀ꯭ꯔꯤꯌꯦꯠ ꯇꯧꯔꯒ ꯊꯝꯃꯤꯕ ꯑꯣꯔꯗꯔꯁꯦ, ꯃꯥꯁꯦ ꯍꯧꯖꯤꯛ ꯍꯧꯖꯤꯛ ꯃꯥ ꯍꯥꯏꯗꯤ ꯀꯝꯄ꯭ꯂꯤꯠ ꯑꯣꯏꯗꯔꯤꯕꯅꯤꯅ, ꯍꯥꯏꯗꯤ ꯃꯥꯔꯀꯦꯠꯀꯤ ꯄ꯭ꯔꯥꯏꯁꯇꯣ 270 ꯌꯧꯗ꯭ꯔꯤꯕꯅꯤꯅ ꯃꯥꯁꯤ ꯂꯩꯒꯦ, ꯑꯣꯄꯟ ꯑꯣꯔꯗꯔꯗ ꯂꯩꯒꯅꯦꯕ ꯑꯗꯨꯝ ꯀꯣ꯫ ꯑꯣꯄꯟ ꯑꯣꯔꯗꯔꯗ ꯂꯩꯒꯅꯤ, ꯑꯣꯄꯟ ꯑꯣꯔꯗꯔꯗꯒꯤ ꯑꯩꯅ ꯀꯦꯟꯁꯦꯜ ꯇꯧꯕꯁꯨ ꯌꯥꯒꯅꯤꯀꯣ꯫ ꯁꯤꯒꯤ ꯍꯧꯖꯤꯛ ꯑꯩꯈꯣꯏꯅ ꯇꯧꯔꯤꯕ ꯍꯥꯏꯗꯤ ꯊꯤꯑꯣꯔꯤ ꯀ꯭ꯂꯥꯁ ꯍꯥꯏꯇꯥꯔꯦꯅꯦ꯫ ꯁꯤ ꯑꯩꯈꯣꯏ ꯄ꯭ꯔꯦꯛꯇꯤꯀꯦꯜ ꯑꯣꯏꯅꯁꯨ ꯑꯗꯨꯝ ꯇꯧꯃꯤꯟꯅꯁꯤꯀꯣ, ꯍꯌꯦꯡ ꯑꯣꯏꯔꯁꯨ ꯅꯠꯇ꯭ꯔꯒ ꯃꯟꯗꯦꯗ ꯑꯣꯏꯔꯁꯨ꯫ ꯌꯥꯅꯤꯀꯣ ꯃꯌꯥꯝ? ꯑꯗꯨ ꯁ꯭ꯇꯣꯞ ꯂꯣꯁꯀꯤ ꯃꯇꯥꯡꯗ, ꯑꯗꯨꯒ ꯍꯧꯖꯤꯛꯀꯤ ꯑꯃ ꯀꯩꯅꯣꯗꯣ, ꯍꯥꯏꯗꯤ ꯂꯤꯃꯤꯠ ꯑꯣꯔꯗꯔ ꯀꯣ, ꯅꯠꯇ꯭ꯔꯒꯅ ꯃꯥꯔꯀꯦꯠ ꯑꯣꯔꯗꯔ, ꯁꯤꯗ ꯍꯪꯅꯤꯡꯕ, ꯀꯣꯏꯁꯟ ꯍꯪꯅꯤꯡꯕ ꯂꯩꯕ꯭ꯔꯣ? ꯀꯅꯥꯒꯨꯝꯕ ꯂꯩꯔꯒꯗꯤ ꯍꯥꯏꯕꯤꯔꯛꯑꯣ ꯑꯗꯨꯝ꯫ ꯀꯅꯥꯝꯇ ꯂꯩꯇꯕ ꯃꯥꯜꯂꯦꯀꯣ꯫ ꯐꯔꯦ, ꯑꯗꯣ ꯁꯤꯗ ꯁ꯭ꯇꯣꯞ ꯂꯣꯁ M ꯍꯥꯏꯕ ꯑꯃ ꯂꯩꯔꯦ, ꯑꯗꯨꯒ ꯁ꯭ꯇꯣꯞ ꯂꯣꯁ ꯈꯛꯇꯪ ꯍꯥꯏꯕ ꯑꯃꯁꯨ ꯂꯩꯌꯦꯕ, ꯁ꯭ꯇꯣꯞ ꯂꯣꯁ ꯈꯛꯇꯪ ꯍꯥꯏꯕ꯫ ꯁ꯭ꯇꯣꯞ ꯂꯣꯁ Mꯗꯗꯤ ꯑꯩꯈꯣꯏꯅ ꯁꯤ ꯇ꯭ꯔꯤꯒꯔ ꯄ꯭ꯔꯥꯏꯁ ꯈꯛꯇꯅꯦꯕ ꯄꯤꯔꯤꯁꯦ꯫ ꯀꯅꯥꯗ ꯗꯤꯄꯦꯟ ꯇꯧꯔꯒ? ꯃꯥꯔꯀꯦꯠꯀꯤ ꯄ꯭ꯔꯥꯏꯁꯇ ꯗꯤꯄꯦꯟ ꯇꯧꯔꯒ ꯀꯣ꯫ ꯑꯗꯨꯒ ꯁ꯭ꯇꯣꯞ ꯂꯣꯁ ꯈꯛꯇꯪ ꯍꯥꯏꯕ, ꯁ꯭ꯇꯣꯞ ꯂꯣꯁ ꯍꯥꯏꯕ ꯑꯃ ꯂꯩꯔꯤꯕ, ꯁ꯭ꯇꯣꯞ ꯂꯣꯁ Mꯁꯤ ꯌꯥꯎꯗꯕ, ꯃꯥꯔꯀꯦꯠꯁꯦ ꯌꯥꯎꯗꯕ, ꯁ꯭ꯇꯣꯞ ꯂꯣꯁ ꯈꯛꯇꯪ ꯍꯥꯏꯕ ꯀꯣ꯫ ꯁꯤꯒꯤ ꯁ꯭ꯇꯣꯞ ꯂꯣꯁꯁꯤꯁꯨ ꯀꯅꯥꯗ ꯗꯤꯄꯦꯟ ꯇꯧꯗꯣꯏꯅꯣ? ꯃꯥꯔꯀꯦꯠꯀꯤ ꯄ꯭ꯔꯥꯏꯁꯇ ꯗꯤꯄꯦꯟ ꯇꯧꯗꯣꯏꯅꯤ꯫ ꯑꯗꯨꯕꯨ ꯉꯁꯥꯏꯒꯤ ꯁꯤꯒꯤ SL Mꯁꯤꯒ ꯑꯅꯤꯁꯤꯒꯤ ꯗꯤꯐ꯭ꯔꯦꯟꯁꯁꯤꯗꯤ ꯀꯗꯥꯏꯗ ꯂꯥꯛꯀꯦ ꯍꯥꯏ ꯀꯥꯟꯗ, ꯁꯤꯗꯗꯤ ꯑꯩꯈꯣꯏꯅ ꯇ꯭ꯔꯤꯒꯔ ꯄ꯭ꯔꯥꯏꯁ ꯈꯛꯇꯅꯦꯕ ꯄꯤꯔꯤꯁꯦ ꯀꯣ꯫ ꯑꯗꯨꯒ ꯁꯤꯗꯗꯤ ꯀꯣ, ꯄ꯭ꯔꯥꯏꯁ ꯑꯃꯒ ꯇ꯭ꯔꯤꯒꯔ ꯄ꯭ꯔꯥꯏꯁ ꯑꯃꯒ ꯑꯅꯤꯅꯦꯕ ꯄꯤꯔꯛꯇꯣꯏꯁꯦ꯫ ꯃꯥꯔꯀꯦꯠꯁꯤꯅ ꯃꯊꯛꯂꯣꯝꯗ ꯀꯥꯔꯦ ꯈꯜꯂꯁꯤ, ꯑꯣꯀꯦ, ꯑꯩ ꯄ꯭ꯔꯣꯐꯤꯠꯅꯤ, ꯑꯩꯅ ꯕꯥꯏ ꯇꯧꯕꯅꯤꯅ ꯀꯣ꯫ ꯑꯩ ꯕꯥꯌꯔ ꯑꯣꯏꯅ ꯆꯪꯉꯒꯗꯤ ꯃꯊꯛꯂꯣꯝꯗ ꯀꯥꯕꯅꯤ ꯑꯩꯈꯣꯏꯅ ꯄꯥꯝꯃꯤꯁꯦ, ꯁꯦꯂꯔ ꯑꯣꯏꯅ ꯆꯪꯉꯒꯅ ꯃꯈꯥꯔꯣꯝꯗ ꯀꯨꯝꯕꯅꯤ ꯄꯥꯝꯃꯤꯁꯦ ꯀꯣ꯫ ꯑꯗꯨ ꯃꯊꯛꯂꯣꯝꯗ ꯀꯥꯕꯒꯤ ꯃꯇꯝꯁꯤꯗ ꯑꯩꯅ ꯑꯩꯒꯤ ꯁ꯭ꯇꯣꯞ ꯂꯣꯁꯁꯦ ꯀꯣ, ꯁꯤꯒꯤ SLꯁꯦ ꯁꯤꯖꯤꯟꯅꯔꯒ ꯊꯝꯅꯤꯡꯉꯦ ꯈꯜꯂꯁꯤ꯫ SLꯁꯦ ꯁꯤꯖꯤꯟꯅꯔꯒ ꯊꯝꯃꯀꯥꯟꯗꯗꯤ ꯑꯩꯅ ꯍꯣꯔꯦꯟ ꯂꯥꯛꯇꯣꯏꯁꯦ, ꯑꯩ ꯁꯤꯗ ꯍꯥꯏꯗꯤ 25 ꯌꯧꯔꯛꯑꯒꯗꯤ ꯌꯣꯟꯈ꯭ꯔꯣꯏꯅ ꯈꯜꯂꯁꯤ ꯀꯣ꯫ ꯑꯗꯣ ꯑꯩꯅ ꯁꯤꯗ 25.5 ꯁꯨꯃꯥꯏꯅ ꯏꯔꯦ ꯈꯜꯂꯁꯤ꯫ ꯁꯤꯗ ꯑꯅꯤ ꯄꯤꯁꯤꯜꯂꯛꯏꯁꯦ ꯀꯔꯤꯒꯤꯅꯣ? ꯁꯤꯗꯗꯤ ꯑꯃꯈꯛꯇꯪ ꯄꯤ ꯅꯠꯇ꯭ꯔꯥ? ꯑꯅꯤꯁꯤꯒꯤ ꯗꯤꯐ꯭ꯔꯦꯟꯁꯁꯦ ꯀꯩꯅꯣ ꯍꯥꯏꯀꯥꯟꯗ, ꯁꯤꯗ ꯍꯥꯏꯔꯤꯁꯤ, ꯅꯪꯒꯤ ꯁꯤꯗ ꯄꯤꯔꯤꯕ ꯄ꯭ꯔꯥꯏꯁ 25 ꯔꯨꯄꯤꯁꯁꯤꯒ ꯇ꯭ꯔꯤꯒꯔ ꯄ꯭ꯔꯥꯏꯁ 25.5ꯁꯤꯒ ꯀꯣ, ꯁꯤꯒꯤ ꯃꯔꯛꯁꯦ, ꯁꯤꯗ ꯅꯪꯒꯤ ꯁ꯭ꯇꯣꯞ ꯂꯣꯁꯁꯦ ꯍꯤꯠ ꯇꯧꯒꯗꯕꯅꯦꯕ꯫ ꯇ꯭ꯔꯤꯒꯔ ꯄ꯭ꯔꯥꯏꯁꯁꯦ ꯑꯩꯅ ꯈꯟꯕꯗ ꯄ꯭ꯔꯥꯏꯁꯇꯒꯤ ꯍꯦꯟꯅ ꯄꯤꯛꯄ ꯀꯩꯅꯣ ꯑꯣꯏꯔꯝꯒꯅꯤ, ꯂꯦꯁ ꯗꯦꯟ ꯀꯣ, 24.5꯫ ꯑꯗꯨ ꯉꯁꯥꯏꯒꯤ ꯁꯤꯅ ꯍꯦꯟꯅ ꯃꯌꯥꯝꯅ ꯀꯩꯅꯣ ꯇꯧ ꯄꯥꯝꯅꯔꯤꯁꯦ ꯀꯔꯤꯒꯤꯅꯣ ꯍꯥꯏꯔꯒꯗꯤ, ꯑꯩꯈꯣꯏ ꯁ꯭ꯇꯣꯛ ꯃꯆꯥ ꯃꯆꯥꯁꯤꯡꯁꯦ ꯁꯤꯗꯗꯤ ꯍꯥꯏꯗꯤ ꯄꯣꯏꯟ ꯈꯨꯗꯤꯡꯃꯛꯇ ꯇ꯭ꯔꯦꯗ ꯇꯧꯗꯦ꯫ ꯄꯣꯏꯟ ꯈꯨꯗꯤꯡꯃꯛꯇ ꯇ꯭ꯔꯦꯗ ꯇꯧꯔꯛꯇꯕꯅꯤꯅ ꯁ꯭ꯇꯣꯞ ꯂꯣꯁꯁꯦ ꯆꯣꯡꯉꯒ ꯆꯠꯈꯤꯕ ꯌꯥꯎꯋꯦꯕ, ꯁ꯭ꯇꯣꯞ ꯂꯣꯁ Mꯗ ꯊꯝꯃꯨꯕ ꯃꯇꯝꯗ ꯀꯣ꯫ ꯍꯥꯏꯗꯤ ꯑꯩꯅ ꯁꯤꯗ ꯁ꯭ꯇꯣꯞ ꯂꯣꯁ Mꯗ 25ꯇ ꯊꯝꯃꯦ ꯈꯜꯂꯁꯦꯕ꯫ ꯃꯥꯔꯀꯦꯠꯁꯤꯅ 25.1 ꯂꯩꯔꯝꯕꯗꯒꯤ 24.9ꯗ ꯆꯣꯡꯈ꯭ꯔꯦꯕ, 25ꯁꯦ ꯆꯣꯡꯊꯣꯛꯈ꯭ꯔꯦꯕ꯫ ꯑꯗꯨꯋꯥꯏ ꯃꯇꯝꯗꯒꯤ ꯁ꯭ꯇꯣꯞ ꯂꯣꯁꯁꯦ ꯍꯤꯠ ꯑꯣꯏꯔꯔꯣꯏ, ꯑꯩꯁꯦ ꯂꯩꯍꯧꯔꯅꯦꯕ ꯀꯣ꯫ ꯑꯗꯨꯅ ꯁꯤ ꯍꯥꯏꯔꯤꯕ ꯀꯦꯁꯁꯦ ꯊꯣꯛꯇꯅꯕ ꯑꯩꯈꯣꯏꯅ SLꯁꯦ ꯁꯤꯖꯤꯟꯅꯔꯒꯗꯤ, ꯑꯩꯅ ꯄꯥꯝꯃꯤꯁꯦ ꯀꯩꯅꯣ? 25ꯇꯒꯤꯅ 24.5 ꯀꯣ, ꯍꯥꯏꯔꯤꯕ ꯁꯤꯒꯤ ꯃꯅꯨꯡꯁꯤꯗ ꯑꯦꯅꯤ ꯄꯣꯏꯟ ꯑꯃꯗ ꯃꯥꯔꯀꯦꯠꯁꯤꯅ ꯍꯤꯠ ꯇꯧꯔꯛꯑꯒꯗꯤ ꯀꯣ, ꯇ꯭ꯔꯦꯗ ꯇꯧꯔꯛꯑꯒꯗꯤ, ꯑꯗꯨꯗ ꯑꯩꯒꯤ ꯁ꯭ꯇꯣꯞ ꯂꯣꯁꯁꯦ ꯑꯣꯏꯔꯣ ꯍꯥꯏꯕꯅꯦꯕ꯫ 25ꯇ ꯑꯣꯏꯔꯁꯨ ꯁ꯭ꯇꯣꯞ ꯂꯣꯁ ꯍꯤꯠ ꯇꯧꯒꯅꯤ, ꯑꯗꯨꯒ 24.9 ꯑꯣꯏꯔꯁꯨ, 24.8 ꯑꯣꯏꯔꯁꯨ, 7 ꯑꯣꯏꯔꯁꯨ, 6 ꯑꯣꯏꯔꯁꯨ, 24.5 ꯑꯣꯏꯔꯒꯁꯨ ꯀꯣ, ꯑꯩꯒꯤ ꯁ꯭ꯇꯣꯞ ꯂꯣꯁꯇꯣ ꯍꯤꯠ ꯑꯣꯏꯒꯅꯦꯕ ꯁꯤꯗ꯫ ꯑꯗꯨꯅ ꯑꯩꯈꯣꯏꯅ ꯁ꯭ꯇꯣꯞ ꯂꯣꯁ Mꯗꯒꯤꯗꯤ SLꯁꯤꯅ ꯍꯦꯟꯅ ꯕꯦꯇꯔ ꯑꯣꯏꯀꯣ ꯑꯩꯈꯣꯏꯅ ꯁꯤꯖꯤꯟꯅꯕꯗ꯫ ꯑꯣꯀꯦ, ꯑꯗꯣ ꯑꯩꯈꯣꯏꯅ ꯏꯟꯗꯦꯛꯁ ꯍꯥꯏꯕ ꯑꯃ, ꯁ꯭ꯇꯣꯛ ꯍꯥꯏꯕ ꯑꯃ ꯂꯩ, ꯑꯩꯈꯣꯏ ꯁ꯭ꯇꯣꯛ ꯃꯥꯔꯀꯦꯠꯀꯤ ꯃꯅꯨꯡꯗ ꯂꯩꯇ꯭ꯔꯥ? ꯏꯟꯗꯦꯛꯁꯇꯗꯤ ꯑꯩꯈꯣꯏꯅ ꯁꯤꯒꯤ SLMꯁꯦ ꯁꯤꯖꯤꯟꯅꯕ ꯌꯥꯏ, ꯀꯩꯁꯨ ꯀꯥꯏꯗꯦꯀꯣ꯫ ꯀꯩꯒꯤꯅꯣ ꯍꯥꯏꯔꯒꯗꯤ ꯏꯟꯗꯦꯛꯁꯇꯗꯤ ꯄꯣꯏꯟ ꯃꯆꯥ ꯃꯆꯥ ꯃꯆꯥ, ꯄꯣꯏꯟ ꯈꯨꯗꯤꯡꯃꯛꯇ ꯇ꯭ꯔꯦꯗ ꯂꯣꯏ ꯇꯧꯋꯦꯕ꯫ ꯍꯥꯏꯗꯤ ꯑꯣꯄꯟ ꯏꯟꯇꯔꯦꯁꯇꯣ ꯌꯥꯝ ꯂꯩꯕꯅꯤꯅ ꯀꯣ, ꯄꯣꯏꯟ ꯈꯨꯗꯤꯡꯃꯛꯇ ꯇ꯭ꯔꯦꯗ ꯇꯧꯋꯦ꯫ ꯑꯗꯨꯅ ꯑꯩꯈꯣꯏ SLMꯁꯦ ꯁꯤꯖꯤꯟꯅꯕ ꯀꯩꯁꯨ ꯀꯥꯏꯗꯦ꯫ ꯄꯣꯏꯟ ꯈꯨꯗꯤꯡꯃꯛꯇ ꯇ꯭ꯔꯦꯗ ꯇꯧꯔꯛꯄꯅꯤꯅ ꯅꯪꯒꯤ ꯀꯩꯅꯣꯁꯦ ꯄꯣꯏꯟ ꯆꯣꯡꯉꯒ ꯆꯠꯂꯣꯏꯕ ꯃꯥꯅ꯫ ꯑꯗꯨꯒ ꯁꯤꯗꯗꯤ ꯁ꯭ꯇꯣꯛ, ꯑꯩꯈꯣꯏ ꯁ꯭ꯇꯣꯛ ꯃꯆꯥ ꯃꯆꯥꯁꯤꯡꯁꯦ, ꯃꯆꯥ ꯃꯆꯥ ꯁꯤꯁꯨ ꯑꯣꯏꯕ ꯌꯥꯏ, ꯅꯠꯇ꯭ꯔꯒ SBIꯒꯨꯝꯕꯁꯨ ꯑꯣꯏꯕ ꯌꯥꯏꯀꯣ꯫ ꯏꯚꯟ SBIꯁꯦ ꯍꯧꯖꯤꯛ 514ꯅꯤ ꯀꯣ꯫ ꯃꯣꯏꯁꯦ ꯑꯩꯈꯣꯏꯅ ꯂꯧꯕ ꯃꯇꯝꯗ, ꯀꯩꯒꯨꯝꯕ ꯃꯇꯝꯗ ꯖꯝ ꯇꯧꯈꯤꯕ ꯌꯥꯎꯋꯦꯕ ꯀꯣ꯫ ꯑꯗꯨ ꯖꯝ ꯇꯧꯈꯤꯕꯁꯦ, ꯖꯝ ꯇꯧꯔꯀꯥꯟꯗ ꯑꯁ ꯁ꯭ꯇꯣꯞ ꯂꯣꯁꯁꯦ ꯍꯤꯠ ꯑꯣꯏꯍꯧꯗꯔꯦ, ꯀꯃꯥꯏꯅ ꯇꯧꯈ꯭ꯔꯤꯅꯣ ꯍꯥꯏꯅ ꯌꯦꯡꯉꯒ ꯂꯩꯍꯧꯕ ꯌꯥꯎꯋꯤ꯫ ꯍꯥꯏꯔꯤꯕ ꯀꯟꯗꯤꯁꯟꯁꯦ ꯑꯩꯈꯣꯏꯅ ꯊꯣꯛꯇꯅꯕ ꯁꯤꯒꯤ SLꯁꯦ ꯁꯤꯖꯤꯟꯅꯁꯦꯕ꯫ SLꯁꯦ ꯁꯤꯖꯤꯟꯅꯔꯒꯗꯤ ꯀꯣ, ꯍꯥꯏꯔꯤꯕ ꯀꯩꯅꯣꯁꯦ ꯁꯤꯗꯒꯤ ꯑꯩꯈꯣꯏ ꯈꯔ ꯃꯈꯩ, ꯄꯨꯔꯥ 100% ꯅꯠꯇ꯭ꯔꯒꯁꯨ 98, 99%ꯗꯤ ꯑꯩꯈꯣꯏ ꯁ꯭ꯇꯣꯞ ꯂꯣꯁꯁꯦ ꯍꯤꯠ ꯑꯣꯏꯒꯅꯤꯕ꯫ ꯌꯥꯅꯤꯡꯉꯤꯀꯣ ꯃꯌꯥꯝ? ꯁꯤ ꯀꯦꯁꯁꯦ ꯊꯦꯡꯅꯕ ꯃꯤ ꯌꯥꯎꯔꯝꯃꯅꯤꯗ, ꯌꯥꯎꯗ꯭ꯔꯤꯕ꯭ꯔꯣ? ꯑꯩꯈꯣꯏ ꯒ꯭ꯔꯨꯞꯇ ꯌꯥꯎꯔꯝꯃꯅꯤ꯫ ꯔꯥꯖꯤꯕ ꯍꯣꯏ ꯀꯔꯤ ꯍꯣꯏ ꯍꯥꯟꯅꯅ ꯊꯦꯡꯅꯔꯝꯃꯅꯤ ꯃꯌꯥꯝ ꯑꯃ ꯀꯣ꯫ ꯑꯗꯣ ꯍꯧꯖꯤꯛ ꯑꯩꯈꯣꯏ ꯂꯤꯃꯤꯠ ꯑꯣꯔꯗꯔꯒ ꯃꯥꯔꯀꯦꯠ ꯑꯣꯔꯗꯔꯒꯁꯦ ꯁꯨꯝ ꯈꯪꯉꯦ ꯅꯠꯇ꯭ꯔꯥ? ꯑꯗꯩꯗꯤ stop loss M and stop ꯂꯣꯁꯁꯤꯁꯨ ꯈꯪꯉꯦ ꯀꯣ꯫ ꯑꯩꯈꯣꯏ ꯁꯤꯗ ꯑꯩꯅ ꯍꯧꯖꯤꯛ ꯉꯁꯥꯏꯒꯤ ꯀꯩꯅꯣꯗꯣ, ꯁꯤꯗ limit order, market order, just sell ꯇꯧꯕ ꯃꯇꯝꯗ ꯑꯩꯅ ꯌꯦꯡꯍꯟꯕꯅꯤ ꯃꯌꯥꯝꯗ ꯅꯠꯇ꯭ꯔꯥ? ꯑꯩ ꯃꯥꯔꯀꯦꯠꯀꯤ ꯄ꯭ꯔꯥꯏꯁꯇ ꯁꯨꯝ ꯁꯦꯜ ꯇꯧꯊꯣꯛꯈ꯭ꯔꯒꯦ, ꯑꯣꯀꯦ꯫ ꯅꯠꯇ꯭ꯔꯒ ꯑꯩꯅ ꯌꯣꯟꯅꯤꯡꯕ ꯃꯃꯜꯗ ꯌꯣꯜꯂꯒꯦ, ꯑꯗꯨꯁꯨ ꯑꯣꯀꯦ꯫ ꯑꯇꯣꯞꯄ ꯑꯃꯁꯨ ꯁꯤꯒꯤ ꯂꯤꯃꯤꯠ ꯑꯣꯔꯗꯔꯁꯤꯒꯤ ꯌꯥꯝ ꯀꯥꯟꯅꯕ ꯑꯃꯁꯨ ꯂꯩꯀꯣ꯫ ꯍꯥꯏꯗꯤ ꯃꯥꯔꯀꯦꯠꯁꯦ ꯁꯨꯝ ꯍꯟꯊꯔꯦ ꯈꯜꯂꯁꯦꯕ, ꯃꯥꯔꯀꯦꯠꯁꯦ ꯁꯨꯝ ꯍꯟꯊꯔꯦ ꯈꯜꯂꯁꯤ, ꯑꯩꯅ ꯌꯣꯟꯒꯦ ꯇꯧꯕꯁꯤꯗ ꯍꯥꯏꯗꯤ ꯌꯣꯟꯕꯁꯦ ꯁꯨꯡꯉꯝ ꯉꯝꯗ꯭ꯔꯦꯕ, ꯁꯦꯜ ꯇꯧꯊꯣꯛꯄꯁꯦ ꯉꯝꯗ꯭ꯔꯦꯕꯀꯣ꯫ ꯁꯦꯜ ꯇꯧꯊꯣꯛꯄ ꯉꯝꯗꯕꯁꯤꯗ ꯑꯩꯅ ꯁꯦ ꯀꯩꯅꯣꯁꯦ ꯍꯥꯏꯔꯁꯦꯕ, ꯁꯤꯒꯤ ꯀꯩꯅꯣꯁꯤꯗ, ꯇꯦꯛꯁꯃꯣ ꯄꯥꯏꯞꯁꯤꯗꯀꯣ, ꯇꯦꯛꯁꯃꯣ ꯄꯥꯏꯞꯁꯦ ꯑꯩ ꯁꯦꯜ ꯇꯧꯅꯕ ꯍꯣꯠꯅꯕꯁꯤꯗ, ꯍꯥꯏꯗꯤ ꯑꯩ ꯁꯤꯗꯒꯤ ꯑꯦꯛꯖꯤꯠ ꯇꯧꯅꯕ ꯍꯣꯠꯅꯕꯁꯤꯗ ꯃꯥꯏ ꯄ꯭ꯔꯥꯏꯁꯁꯦ ꯌꯥꯝꯅ ꯖꯤꯛꯖꯛ ꯖꯤꯛꯖꯛ ꯇꯧꯔꯒ ꯃꯈꯥꯔꯣꯝꯗ ꯈꯤꯇꯪ ꯁꯨꯝ ꯐꯪꯗꯕꯗꯣ, ꯑꯗꯨꯋꯥꯏ ꯃꯇꯝꯗꯁꯨ ꯑꯩꯈꯣꯏ ꯀꯩ ꯇꯧꯕ ꯌꯥꯏ ꯍꯥꯏ ꯀꯥꯟꯗ, ꯑꯩ ꯂꯤꯃꯤꯠꯇ ꯁꯦꯠ ꯇꯧꯁꯤꯜꯂꯒ ꯊꯝꯃꯒꯁꯨ ꯃꯥꯔꯀꯦꯠꯁꯤꯅ ꯁꯨꯝ ꯀꯨꯝꯈ꯭ꯔꯒꯗꯤ ꯑꯩꯒꯤ ꯂꯤꯃꯤꯠꯇ ꯑꯩꯅ ꯁꯦꯠ ꯇꯧꯔꯒ ꯌꯣꯟꯅꯕ ꯍꯣꯠꯅꯩꯁꯦ ꯐꯪꯉꯣꯏꯗ꯭ꯔꯥ ꯍꯥꯏꯕꯒꯤ ꯑꯩꯉꯣꯟꯗ ꯀꯔꯤꯒꯨꯝꯕ ꯆꯤꯡꯅꯕ ꯄꯥꯈꯠꯄ ꯌꯥꯎꯔꯛꯄꯁꯨ ꯌꯥꯏꯕꯀꯣ꯫ ꯑꯗꯨꯅ ꯑꯩꯒꯤ ꯇ꯭ꯔꯦꯠꯇꯨꯗ ꯁꯣꯏꯔꯛꯄ ꯌꯥꯏꯕ꯫ ꯑꯗꯨꯅ ꯑꯩꯅ ꯐꯠ ꯌꯦꯡꯉꯒ ꯌꯣꯟꯒꯦ ꯍꯥꯏꯔꯒꯗꯤ ꯉꯁꯥꯏꯒꯤ ꯁꯤꯒꯤ ꯇꯦꯛꯁꯃꯣ ꯄꯥꯏꯞꯁꯤꯒꯤ ꯁꯤꯒꯤ ꯃꯥꯔꯀꯦꯠꯀꯤ ꯗꯦꯞꯁꯤꯗ ꯆꯪꯕꯤꯔꯒꯅꯦ, ꯁꯣꯝ ꯅꯥꯀꯟꯗ ꯕꯤꯠ ꯇꯧꯔꯤꯁꯦ ꯍꯧꯖꯤꯛ ꯍꯧꯖꯤꯛ ꯂꯥꯁ ꯑꯣꯏꯅ ꯕꯤꯠ ꯇꯧꯔꯝꯃꯤꯁꯦ 85.95ꯅꯤꯅ, ꯁꯤꯒꯤ 85.95ꯁꯦ ꯏꯔꯒꯅꯦ ꯂꯤꯃꯤꯠꯇ ꯊꯝꯃꯒ ꯁꯦꯜ ꯇꯧꯁꯤꯜꯂꯣꯕ, ꯁꯤ ꯃꯤꯁꯤꯅ ꯂꯧꯈ꯭ꯔꯅꯤꯕ ꯑꯗꯨꯝ꯫ ꯁꯤꯁꯨ ꯊꯣꯛꯄꯅꯤꯀꯣ, ꯁ꯭ꯇꯣꯛ ꯃꯆꯥ ꯃꯆꯥꯗ꯫ ꯑꯣꯀꯦ꯫ ꯑꯗꯣ ꯑꯩꯈꯣꯏꯅ ꯌꯦꯡꯉꯛꯏꯁꯦ ꯁꯦꯜꯁꯀꯤ ꯉꯥꯛꯇ ꯌꯦꯡꯉ ꯂꯩꯔꯦ꯫ ꯑꯗꯣ ꯕꯥꯏꯒꯤꯗꯁꯨ ꯌꯦꯡꯁꯤꯕ꯫ ꯇꯦꯛꯁꯃꯣ ꯄꯥꯏꯞꯁꯦ ꯑꯩ ꯕꯥꯏꯗ ꯆꯪꯉꯀꯥꯟꯗ ꯀꯣ, ꯑꯩ ꯃꯥꯔꯀꯦꯠꯇ ꯕꯥꯏ ꯇꯧꯗꯣꯏꯔꯥ, ꯂꯤꯃꯤꯠꯇ ꯕꯥꯏ ꯇꯧꯗꯣꯏꯔꯥ? ꯉꯁꯥꯏꯗꯣ ꯆꯞ ꯃꯥꯟꯅꯩꯀꯣ, ꯃꯥꯔꯀꯦꯠꯇ ꯕꯥꯏ ꯇꯧꯗꯣꯏꯔꯥ, ꯂꯤꯃꯤꯠꯇ ꯕꯥꯏ ꯇꯧꯗꯣꯏꯔꯥ? ꯑꯣꯀꯦ, ꯑꯇꯣꯞꯄ ꯑꯃꯁꯨ ꯑꯩꯈꯣꯏ ꯁꯤꯒꯤ ꯁ꯭ꯇꯣꯞ ꯂꯣꯁ Mꯁꯦ ꯁꯤꯗ ꯁꯦꯝꯃꯒ ꯕꯥꯏ ꯇꯧꯕꯒꯤ ꯌꯥꯕ ꯑꯃꯁꯨ ꯂꯩꯀꯣ꯫ ꯁꯤꯗꯤ ꯄꯨꯔꯥ ꯄ꯭ꯔꯦꯛꯇꯤꯀꯦꯜꯂꯤ ꯄꯥꯏꯔꯀꯥꯟꯗ ꯍꯦꯟꯅ ꯒ꯭ꯌꯥꯟ ꯇꯥꯒꯅꯤ ꯀꯣ꯫ ꯑꯣꯀꯦ꯫ ꯑꯗꯣ ꯉꯔꯥꯡ ꯑꯩꯈꯣꯏ ꯀ꯭ꯂꯥꯁ ꯅꯩꯅꯕꯗ ꯗꯤꯁꯀꯁꯟꯗ ꯀꯣ, ꯑꯩꯈꯣꯏ ꯏꯀ꯭ꯋꯤꯇꯤ ꯃꯥꯔꯀꯦꯠꯇ MIS ꯇꯧꯕ ꯑꯗꯨꯒ ꯂꯣꯡ ꯇꯥꯔꯝ ꯇꯧꯕ, ꯁꯤꯗꯤ ꯑꯩꯈꯣꯏ ꯍꯥꯟꯅꯗꯒꯤ ꯈꯪꯉꯦ ꯅꯠꯇ꯭ꯔꯥ? ꯁ꯭ꯇꯣꯞ ꯂꯣꯁꯀꯤ ꯉꯁꯤ ꯈꯪꯉꯦ ꯍꯥꯏꯅ ꯂꯧꯔꯁꯤ꯫ ꯀꯅꯥꯒꯨꯝꯕ ꯀ꯭ꯋꯦꯁꯆꯟ ꯍꯪꯅꯤꯡꯕ ꯂꯩꯕꯁꯤꯡ ꯑꯗꯨꯝ ꯍꯪꯕꯤꯔꯛꯑꯣ꯫ ꯁ꯭ꯇꯣꯞ ꯂꯣꯁ M ꯑꯩ ꯈꯪꯉꯦ ꯍꯥꯏꯅ ꯂꯧꯔꯒꯦ꯫ ꯂꯤꯃꯤꯠ ꯀꯣ, ꯂꯤꯃꯤꯠꯇ ꯑꯣꯔꯗꯔ ꯇꯧꯕ ꯑꯗꯨꯒ ꯃꯥꯔꯀꯦꯠꯇ ꯑꯣꯔꯗꯔ ꯇꯧꯕ, ꯁꯤꯃꯁꯨ ꯑꯩꯈꯣꯏ ꯈꯪꯉꯦ ꯍꯥꯏꯅ ꯂꯧꯔꯁꯤ꯫ ꯑꯗꯨꯒ ꯅꯦꯛꯁꯇ ꯑꯩꯈꯣꯏ ꯁꯤꯒꯤ, ꯑꯧ, ꯍꯥꯏꯕꯤꯔꯛꯑꯣ꯫ ꯍꯧꯖꯤꯛꯀꯤ ꯂꯤꯃꯤꯠ ꯁ꯭ꯇꯣꯞ ꯂꯣꯁ ꯊꯝꯕꯒꯤꯁꯦ ꯁꯥꯔ, ꯑꯁꯤꯗ ꯑꯩꯅ ꯄꯔꯆꯦꯁ ꯇꯧꯈꯤꯕ ꯑꯦꯃꯥꯎꯟꯗꯨꯗ ꯑꯣꯀꯦ꯫ ꯁꯦ, ꯑꯩꯅ ꯄꯔꯆꯦꯁ ꯇꯧꯈꯤꯕ ꯑꯦꯃꯥꯎꯟꯗꯣ ꯑꯗꯨꯗ ꯊꯝꯃꯒꯗꯤ ꯑꯩꯅ ꯑꯦꯟꯇ꯭ꯔꯤ ꯇꯧꯕꯒ ꯑꯗꯨꯝ ꯁꯦꯜ ꯇꯧꯊꯣꯛꯈꯤꯕꯁꯨ ꯌꯥꯏꯀꯣ꯫ ꯑꯩꯅ ꯄꯔꯆꯦꯁ ꯇꯧꯔꯤꯕ ꯑꯦꯃꯥꯎꯟꯗꯣ ꯑꯗꯨꯗꯒꯤ ꯈꯤꯇꯪꯒ ꯍꯟꯊꯔꯒ ꯊꯝꯕꯤꯌꯨ꯫ ꯍꯥꯏꯗꯤ, ꯁꯄꯣꯁ ꯃꯥꯔꯀꯦꯠꯁꯦ ꯁꯨꯃꯥꯏꯅ ꯁꯨꯝ ꯂꯥꯛꯑꯝꯕꯗꯒꯤ ꯁꯤꯗ ꯖꯣꯟ ꯑꯃꯗ ꯇꯆ ꯇꯧꯔꯦ ꯈꯜꯂꯁꯤ ꯀꯣ꯫ ꯁꯤ ꯖꯣꯟꯁꯦ ꯇꯆ ꯇꯧꯕꯗꯒꯤ ꯁꯨꯃꯥꯏꯅ ꯍꯥꯏꯒꯠꯂꯛꯑꯦ ꯈꯜꯂꯁꯦꯕ꯫ ꯁꯤꯒꯤ ꯍꯥꯏꯒꯠꯂꯛꯄ ꯃꯇꯝꯁꯤꯗ ꯑꯩꯅ ꯃꯁꯤ ꯍꯥꯏꯒꯠꯂꯛꯇꯣꯔꯦ ꯀꯣ꯫ ꯁꯤꯒꯤ ꯖꯒꯥꯁꯤꯗꯒꯤ ꯍꯦꯟꯒꯠꯂꯛꯑꯒꯗꯤ ꯑꯩ ꯁ꯭ꯋꯥꯏꯗ ꯑꯦꯟꯇ꯭ꯔꯤ ꯇꯧꯔꯒꯦ ꯍꯥꯏꯅ ꯑꯩ ꯁꯤꯗ ꯑꯦꯟꯇ꯭ꯔꯤ ꯇꯧꯁꯤꯜꯂꯦꯕ꯫ ꯑꯗꯣ ꯑꯩꯈꯣꯏꯅ ꯁ꯭ꯇꯣꯞ ꯂꯣꯁ ꯊꯝꯃꯤꯁꯦ ꯀꯔꯤꯒꯤꯅꯣ? ꯃꯊꯛꯂꯣꯝꯗ ꯀꯥꯔꯤ ꯃꯈꯩꯗꯤ ꯑꯣꯀꯦ, ꯑꯩ ꯄ꯭ꯔꯣꯐꯤꯠꯅꯦꯕ꯫ ꯃꯈꯥꯗ ꯀꯨꯝꯃꯛꯑꯒꯗꯤ ꯑꯩ ꯂꯣꯁ ꯑꯣꯏꯔꯛꯇꯣꯏꯅꯦꯕ, ꯅꯠꯇ꯭ꯔꯥ? ꯑꯗꯨꯅ ꯁꯤꯗ ꯑꯩꯅ ꯂꯨꯄꯥ ꯀꯣ 25, 75ꯇ ꯂꯩꯔꯦ ꯈꯜꯂꯁꯤ ꯀꯣ, 75ꯇ ꯂꯩꯔꯦ ꯈꯜꯂꯁꯤ꯫ ꯃꯥꯔꯀꯦꯠꯁꯦ ꯈꯤꯇꯪꯈꯛ ꯁꯨꯃꯥꯏꯅ ꯍꯥꯏꯒꯠꯂꯝꯃꯒ ꯄꯨꯜ ꯕꯦꯛ ꯇꯧꯔꯒ ꯁꯨꯝ ꯇꯥꯁꯤꯜꯂꯛꯑꯦ ꯈꯜꯂ, ꯁꯨꯝ ꯇꯥꯈ꯭ꯔꯦ ꯈꯜꯂꯁꯤ꯫ ꯑꯗꯨꯗ ꯑꯩ ꯂꯣꯁ ꯐꯖꯅ ꯑꯣꯏꯔꯅꯤ, ꯅꯠꯇ꯭ꯔꯥ? ꯁꯤꯗ ꯑꯩꯅ ꯀꯩꯒꯨꯝꯕ ꯑꯩꯅ ꯂꯩꯔꯤꯕ 75 ꯔꯨꯄꯤꯁꯁꯤꯗ ꯑꯩꯅ ꯀꯩꯅꯣꯁꯤ ꯁ꯭ꯇꯣꯞ ꯂꯣꯁ ꯊꯝꯃꯒꯗꯤ ꯀꯣ, ꯑꯦꯟꯇ꯭ꯔꯤ ꯆꯪꯕꯒ ꯈꯨꯗꯛꯇ ꯁ꯭ꯇꯣꯞ ꯂꯣꯁꯁꯦ ꯍꯤꯠ ꯑꯣꯏꯈꯤꯕꯁꯨ ꯌꯥꯏꯀꯣ꯫ ꯑꯗꯨꯅ 75ꯁꯤꯗꯒꯤ ꯈꯤꯇꯪ ꯍꯟꯊꯔꯒ 70 ꯑꯗꯨꯋꯥꯏꯗ ꯊꯝꯕꯤꯔꯁꯨ ꯀꯩꯁꯨ ꯀꯥꯏꯗꯦ꯫ ꯑꯗꯨ ꯅꯪꯒꯤ ꯑꯄꯥꯝꯕꯅꯤ ꯀꯣ꯫ ꯑꯌꯥꯝꯕꯅ ꯍꯥꯏꯗꯤ 2% ꯁ꯭ꯋꯥꯏꯗ ꯁꯨꯝ ꯌꯦꯡꯕꯅꯦꯕ ꯀꯩꯅꯣꯁꯦ, ꯁ꯭ꯇꯣꯛꯇꯗꯤ꯫ ꯁ꯭ꯇꯣꯞ ꯂꯣꯁ ꯊꯝꯕ 2% ꯑꯣꯏ꯫ ꯑꯧ꯫ ꯀꯣ, ꯑꯩ ꯀꯩꯅꯣꯗꯨ ꯌꯦꯡꯉꯒ ꯅꯠꯇ꯭ꯔꯒ ꯑꯩꯈꯣꯏꯅ ꯑꯗꯨꯝ ꯁ꯭ꯇꯣꯛ, ꯑꯩꯅ ꯆꯪꯉꯤꯕ ꯀꯝꯄꯅꯤꯗꯨꯒꯤ ꯃꯇꯨꯡ ꯏꯟꯅ ꯌꯦꯡꯉꯒ ꯑꯗꯨꯝ ꯄꯤꯕ ꯌꯥꯏ꯫ ꯄꯣꯏꯟ 2, ꯄꯣꯏꯟ 5, ꯄꯣꯏꯟ 10 ꯀꯣ꯫ ꯑꯗꯣ ꯑꯩꯈꯣꯏꯅ ꯍꯌꯦꯡ ꯑꯩꯈꯣꯏꯒꯤ ꯕꯦꯡꯛ ꯅꯤꯐꯇꯤꯒꯨꯝꯕ, ꯅꯤꯐꯇꯤꯒꯨꯝꯕꯀꯣ, ꯏꯟꯗꯦꯛꯁꯇ ꯇ꯭ꯔꯦꯗ ꯇꯧꯔꯀꯥꯟꯗ 2%ꯒꯁꯤꯗꯤ ꯑꯝꯇ ꯆꯠꯅꯔꯔꯣꯏ꯫ ꯏꯚꯟ ꯑꯩꯈꯣꯏꯅ 10%ꯁꯤꯗ ꯇ꯭ꯔꯦꯗ, ꯁ꯭ꯇꯣꯞ ꯂꯣꯁ ꯊꯝꯕ ꯐꯥꯎꯗ ꯅꯤꯐꯇꯤꯗꯗꯤ ꯁꯨꯝ ꯌꯥꯝ ꯊꯨꯅ ꯀꯛꯄ ꯌꯥꯎꯋꯦꯕ꯫ ꯕꯦꯡꯛ ꯅꯤꯐꯇꯤꯗꯗꯤ 10%ꯁꯨ ꯌꯥꯔꯣꯏ꯫ ꯕꯦꯡꯛ ꯅꯤꯐꯇꯤꯗꯗꯤ ꯁꯤꯗꯒꯤ ꯍꯦꯟꯅ ꯆꯥꯎꯈꯠꯇꯗꯤ ꯌꯥꯔꯣꯏ, 20%ꯃꯨꯛꯀ ꯄꯤꯗꯗꯤ ꯌꯥꯔꯣꯏ꯫ ꯀꯩꯒꯤꯅꯣ ꯍꯥꯏꯗꯤ ꯃꯥꯒꯤ ꯌꯥꯝꯅ ꯍꯥꯏ ꯚꯣꯂꯦꯇꯥꯏꯜ ꯑꯣꯏꯕꯩꯅꯤꯀꯣ, ꯑꯞ ꯑꯦꯟ ꯗꯥꯎꯟꯗꯣ꯫ ꯑꯇꯣꯞꯄ ꯀꯣꯏꯁꯟ ꯀꯅꯥ ꯀꯅꯥ ꯂꯩꯔꯤꯒꯦ? ꯀꯟꯇꯤꯅ꯭ꯌꯨ ꯇꯧꯗ꯭ꯔꯤꯉꯩꯗ꯫ ꯇ꯭ꯔꯥꯏꯒꯔ ꯑꯃꯒ ꯍꯧꯖꯤꯛꯀꯤ ꯃꯔꯛꯀꯤ ꯑꯅꯤꯒꯤ ꯍꯥꯏꯕꯗꯨꯁꯨ ꯒ꯭ꯌꯥꯟ ꯈꯔ ꯇꯥ꯫ ꯑꯣꯀꯦ꯫ ꯃꯔꯛꯀꯤ ꯑꯅꯤꯁꯦ ꯀꯩꯅꯣ ꯍꯥꯏꯀꯥꯟꯗ, ꯁꯄꯣꯁ ꯃꯥꯔꯀꯦꯠꯁꯦ ꯁꯨꯝ ꯀꯥꯈꯠꯂꯛꯑꯦ ꯈꯜꯂꯁꯦꯕꯀꯣ꯫ ꯀꯥꯈꯠꯂꯨꯔꯦ, ꯑꯃꯨꯛ ꯇꯥꯔꯛꯑꯦ ꯈꯜꯂꯁꯦꯕ꯫ ꯇꯥꯔꯛꯄ ꯃꯇꯝꯁꯤꯗ ꯑꯩꯈꯣꯏꯅ ꯇ꯭ꯔꯦꯗ ꯇꯧꯕꯁꯦ, ꯉꯁꯥꯏ ꯑꯩꯈꯣꯏꯅ ꯁꯤꯗ ꯑꯣꯔꯗꯔ ꯑꯃ ꯍꯥꯡꯗꯣꯛꯑꯝꯕꯗꯣ, ꯁꯤꯒꯤ ꯑꯣꯔꯗꯔꯁꯦ ꯌꯦꯡꯁꯤꯕ꯫ ꯑꯣꯀꯦ, ꯁꯤꯗ ꯑꯣꯔꯗꯔ ꯌꯥꯎꯔꯝꯗ꯭ꯔꯦꯀꯣ꯫ ꯍꯧꯖꯤꯛ ꯋꯥꯏ ꯑꯣꯔꯗꯔ ꯌꯥꯎꯕ ꯑꯃ ꯌꯦꯡꯉꯝꯕꯗꯣ꯫ ꯑꯣ, ꯁꯤ ꯑꯃ ꯂꯩꯔꯦ꯫ 72.85꯫ ꯁꯤ ꯑꯣꯔꯗꯔꯅꯦꯕꯀꯣ꯫ ꯁꯤꯗ ꯂꯩꯒꯦ ꯍꯥꯏꯅꯦꯕ꯫ ꯁꯨꯃꯥꯏꯅ ꯇꯧꯔꯒ ꯃꯤꯁꯤꯡꯁꯦ ꯃꯥꯅ ꯂꯩꯒꯦ, ꯂꯩꯒꯦ ꯍꯥꯏꯔꯛꯄ, ꯃꯥꯒꯤ ꯕꯤꯗ ꯇꯧꯔꯛꯏꯕ, ꯃꯥꯅ ꯗꯤꯃꯥꯟ ꯇꯧꯔꯛꯏꯕ ꯀꯩꯅꯣꯁꯤꯡꯁꯦ, ꯄ꯭ꯔꯥꯏꯁꯁꯦ ꯃꯥꯒꯤ ꯑꯄꯥꯝ ꯑꯄꯥꯝꯕꯒꯤ ꯃꯇꯨꯡ ꯏꯟꯅ ꯂꯣꯏ ꯄ꯭ꯔꯥꯏꯁ ꯏꯔꯒ ꯄꯤꯁꯤꯜꯂꯛꯀꯅꯦꯕ ꯂꯤꯃꯤꯠꯇ꯫ ꯂꯤꯃꯤꯠ ꯑꯣꯔꯗꯔꯗ ꯂꯥꯛꯑꯅꯦꯕ ꯂꯣꯏꯅ꯫ ꯑꯗꯣ ꯍꯥꯏꯔꯤꯕ ꯂꯤꯃꯤꯠ ꯑꯣꯔꯗꯔ ꯃꯌꯥꯝ ꯃꯔꯛꯁꯦ, ꯁꯤꯁꯤꯗ ꯉꯁꯥꯏꯒꯤ ꯑꯩꯅ ꯁ꯭ꯇꯣꯞ ꯂꯣꯁ ꯊꯝꯃꯤꯕ ꯀꯩꯅꯣꯁꯦ, ꯂꯤꯃꯤꯠꯁꯦ, ꯍꯥꯏꯗꯤ ꯑꯣꯔꯗꯔꯁꯦ 78 ꯀꯣ, .2 ꯊꯝꯃꯦ ꯈꯜꯂꯁꯦꯕ꯫ ꯁꯤꯒꯤ 78.2ꯁꯦ ꯁꯤꯁꯤꯗ ꯀꯅꯥꯝꯇꯅ ꯇ꯭ꯔꯦꯗ ꯇꯧꯗꯔꯦ ꯈꯜꯂꯁꯦꯕ꯫ ꯁꯤꯗ ꯇ꯭ꯔꯦꯗ ꯇꯧꯗꯅ ꯁꯨꯝ ꯀꯨꯝꯊꯈ꯭ꯔꯦ ꯈꯜꯂꯁꯦꯕ ꯃꯥꯔꯀꯦꯠꯁꯦ, ꯍꯥꯏꯗꯤ 79 ꯑꯣꯏꯔꯝꯕꯗꯒꯤ 78.9, 78.7, 6, 5, 4 ꯀꯥꯏꯅ ꯆꯠꯈ꯭ꯔꯒ ꯀꯣ, 78.1ꯗ ꯖꯝ ꯇꯧꯈ꯭ꯔꯦꯕ꯫ ꯑꯗꯩ 78.2ꯁꯦ ꯇ꯭ꯔꯦꯗ ꯑꯝꯇ ꯇꯧꯈꯤꯗꯔꯦ ꯈꯜꯂꯁꯦꯕ ꯁꯤ ꯄ꯭ꯔꯥꯏꯁꯁꯤꯗ꯫ ꯑꯗꯨ ꯑꯣꯏꯇꯥꯔꯗꯤ ꯑꯩꯒꯤ ꯁ꯭ꯇꯣꯞ ꯂꯣꯁꯇꯣ ꯍꯤꯠ ꯇꯧꯔꯔꯣꯏꯕ, ꯀꯥꯜꯂꯒ ꯆꯠꯈ꯭ꯔꯅꯦꯕ꯫ ꯒ꯭ꯌꯥꯟ ꯇꯥꯕ꯭ꯔꯥ ꯑꯩꯅ ꯍꯥꯏꯁꯦ? ꯑꯣꯖꯥ, ꯑꯗꯨꯒ ꯍꯧꯖꯤꯛꯀꯤ SLꯗꯨꯗ ꯅꯝꯃꯒ ꯍꯥꯏꯐꯦꯠꯇꯪ ꯑꯗꯨꯗ ꯑꯅꯤ ꯊꯣꯛꯄꯗꯣ꯫ ꯍꯣꯏ, SLꯁꯤꯗ ꯑꯩꯅ ꯅꯝꯃꯒ ꯊꯝꯃꯒꯗꯤ, ꯁꯤꯗꯗꯤ ꯑꯃꯨꯛ ꯂꯥꯛꯇꯣꯏꯁꯦ, ꯑꯩꯅ ꯁ꯭ꯇꯣꯞ ꯂꯣꯁ ꯊꯝꯅꯤꯡꯉꯤꯗꯣ ꯉꯁꯥꯏ 78.2ꯗ ꯊꯝꯅꯤꯡꯕꯅꯤꯅ ꯀꯣ, ꯑꯗꯣ ꯑꯩꯅ 78.2ꯁꯤꯗ ꯑꯩ ꯁ꯭ꯇꯣꯞ ꯂꯣꯁꯁꯦ ꯊꯝꯅꯤꯡꯕꯅꯤꯅ, ꯑꯩꯅ ꯁꯤꯗ 78.2ꯗꯒꯤꯅ 78ꯁꯤꯐꯥꯎ ꯊꯝꯃꯦ ꯈꯜꯂꯁꯦꯕ꯫ ꯑꯗꯨꯗꯤ ꯑꯁꯤꯗ ꯑꯩ ꯄꯣꯏꯟ ꯈꯔ ꯐꯪꯗ꯭ꯔꯥ? 78.2 ꯍꯥꯏꯕ ꯑꯃ, 78.1 ꯍꯥꯏꯕ ꯑꯃ, ꯑꯗꯨ 78 ꯍꯥꯏꯕ ꯑꯃ꯫ ꯄꯣꯏꯟ, ꯍꯥꯏꯗꯤ ꯁ꯭ꯇꯣꯞ ꯂꯣꯁ ꯑꯩꯅ ꯄꯤꯔꯤꯁꯦ ꯄꯣꯏꯟ 3ꯅꯦꯕ꯫ ꯑꯗꯨ ꯏꯚꯟ ꯁꯤꯗ ꯑꯩꯅ 77.9 ꯐꯥꯎ ꯄꯤꯔꯒꯗꯤ ꯑꯃꯨꯛꯀ ꯍꯦꯟꯅ ꯌꯥꯝꯃꯦꯕ ꯀꯣ꯫ ꯁꯤꯗꯗꯤ ꯉꯁꯥꯏꯒꯤ ꯃꯥꯔꯀꯦꯠꯁꯤꯅ ꯃꯈꯥꯔꯣꯝꯗ ꯍꯥꯏꯊꯔꯛꯄ ꯃꯇꯝꯗ 78.2ꯁꯦ ꯇ꯭ꯔꯦꯗ ꯇꯧꯔꯦ ꯈꯜꯂꯁꯤ, ꯑꯗꯨꯗꯒꯤ ꯁ꯭ꯇꯣꯞ ꯂꯣꯁ ꯑꯣꯏꯈ꯭ꯔꯅꯤ꯫ 2ꯗ ꯇ꯭ꯔꯦꯗ ꯇꯧꯔꯛꯇꯔꯦ ꯈꯜꯂꯁꯤ, 1ꯗ ꯇꯧꯔꯦ ꯈꯜꯂꯣ, 1ꯗꯁꯨ ꯑꯩꯒꯤ ꯁ꯭ꯇꯣꯞ ꯂꯣꯁ ꯍꯤꯠ ꯑꯣꯏꯔꯅꯤ꯫ 1ꯗꯁꯨ ꯇꯧꯔꯛꯇꯔꯦ ꯈꯜꯂꯁꯤ, 78ꯇ ꯇ꯭ꯔꯦꯗ ꯇꯧꯔꯒꯗꯤ 78ꯇꯨꯗ ꯑꯩ ꯁ꯭ꯇꯣꯞ ꯂꯣꯁ ꯍꯤꯠ ꯑꯣꯏꯒꯅꯤ, ꯅꯠꯇ꯭ꯔꯥ? 78ꯇꯁꯨ ꯇꯧꯔꯛꯇꯔꯦ ꯈꯜꯂꯁꯤ, 77.9ꯗ ꯇꯧꯔꯛꯑꯒꯗꯤ ꯀꯣ, ꯑꯗꯨꯗꯁꯨ ꯑꯩꯒꯤ ꯁ꯭ꯇꯣꯞ ꯂꯣꯁ ꯍꯤꯠ ꯑꯣꯏꯒꯅꯤ꯫ ꯍꯥꯏꯗꯤ SLꯁꯦ ꯁꯤꯖꯤꯟꯅꯔꯒꯗꯤ ꯁꯤꯗ ꯑꯩꯅ ꯀꯩꯅꯣꯁꯦ, ꯑꯩꯒꯤ ꯁ꯭ꯇꯣꯞ ꯂꯣꯁꯁꯦ ꯁꯤꯗ ꯑꯣꯏꯗ꯭ꯔꯒꯁꯨ ꯁꯤꯗ ꯑꯣꯏꯌꯨ, ꯁꯤꯗ ꯑꯣꯏꯗ꯭ꯔꯒꯁꯨ ꯁꯤꯗ ꯑꯣꯏꯌꯨ ꯍꯥꯏꯕ ꯄꯣꯏꯟ ꯈꯔ, ꯍꯧꯖꯤꯛ ꯑꯩꯅ ꯁꯤꯗ 78.2ꯗꯒꯤꯅ ꯁꯤꯐꯥꯎꯁꯤꯗ ꯄꯣꯏꯟꯁꯦ ꯐꯅꯌꯥꯝꯅ ꯂꯩꯔꯝꯒꯅꯦꯕ꯫ ꯑꯩꯅ ꯄꯣꯏꯟ ꯑꯃꯃꯝ ꯈꯛꯇꯪ ꯍꯥꯏꯕꯒꯤ ꯋꯥꯅꯤ꯫ 78.2 ꯂꯩꯔꯦ, 78.15 ꯍꯥꯏꯕ ꯑꯃꯁꯨ ꯂꯥꯛꯈꯤꯅꯤ, 78.1 ꯍꯥꯏꯕ ꯑꯃꯁꯨ ꯂꯥꯛꯈꯤꯅꯤ, ꯅꯠꯇ꯭ꯔꯥ? 78.05 ꯂꯥꯛꯈꯤꯅꯤ, .00 ꯂꯥꯛꯈꯤꯅꯤ, ꯅꯠꯇ꯭ꯔꯥ? ꯑꯗꯩꯗꯤ 77.95 ꯂꯥꯛꯈꯤꯅꯤ, 77.9ꯁꯨ ꯂꯥꯛꯈꯤꯅꯤ ꯀꯣ꯫ ꯍꯥꯏꯔꯤꯕ ꯄꯣꯏꯟ ꯃꯌꯥꯝꯁꯦ ꯁꯤꯒꯤ ꯃꯔꯛꯁꯤꯗ ꯑꯦꯅꯤ ꯄꯣꯏꯟ ꯑꯃꯗ ꯇ꯭ꯔꯦꯗ ꯇꯧꯔꯛꯄ ꯃꯇꯝꯗ, ꯍꯥꯏꯗꯤ ꯁꯣꯝꯗ ꯑꯣꯔꯗꯔ ꯇꯧꯔꯛꯄ ꯃꯇꯝꯗ ꯀꯣ, ꯑꯩꯒꯤ ꯁ꯭ꯇꯣꯞ ꯂꯣꯁꯁꯦ ꯍꯤꯠ ꯑꯣꯏꯒꯅꯤ꯫ ꯌꯥꯅꯤꯀꯣ? ꯍꯌꯦꯡꯅꯦ ꯑꯩꯈꯣꯏꯒꯤ ꯃꯥꯔꯀꯦꯠ ꯑꯋꯥꯔꯗ ꯀꯃꯥꯏꯅ ꯇꯧꯒꯅꯤ ꯍꯥꯏ ꯀꯥꯟꯗ, ꯖꯁ ꯄ꯭ꯔꯦꯛꯇꯤꯀꯦꯜ ꯇꯧꯗꯣ ꯌꯦꯡꯁꯤ, ꯀꯩꯅꯣ, ꯁꯨꯝ ꯌꯦꯡꯊꯣꯛꯎꯕ ꯏꯁꯥꯅ꯫ ꯁꯤꯃ ꯂꯩꯔꯦ ꯈꯜꯂꯣꯕꯀꯣ꯫ ꯀꯩꯅꯣꯗ ꯂꯩꯁꯤ ꯑꯗꯨꯝ ꯏꯟꯇ꯭ꯔꯥꯗꯦꯗ, SBIꯁꯦ ꯂꯨꯄꯥ 102 ꯈꯛꯇꯅꯦ, ꯑꯍꯨꯝꯅꯤꯀꯣ꯫ ꯕꯥꯏ ꯇꯧꯔꯦ꯫ ꯕꯥꯏ ꯇꯧꯔꯕ ꯃꯇꯨꯡꯁꯤꯗ ꯑꯩ ꯍꯣꯔꯦꯟ ꯑꯦꯛꯖꯤꯠꯇ ꯆꯪꯉꯒ ꯁꯦꯜꯁꯇ ꯂꯥꯛꯑꯒ ꯁ꯭ꯇꯣꯞ ꯂꯣꯁ Lꯁꯦ ꯁꯤꯁꯤꯗ ꯁꯦꯠꯇꯤꯡ ꯇꯧꯕꯤꯌꯣꯕ꯫ ꯁꯤꯁꯦ ꯄ꯭ꯔꯥꯏꯁꯀ ꯇ꯭ꯔꯤꯒꯔ ꯄ꯭ꯔꯥꯏꯁꯀ ꯁꯦꯜ ꯇꯧꯁꯤꯜꯂꯣ꯫ ꯑꯗꯨꯒ ꯃꯥꯁꯤ ꯀꯗꯥꯏꯗ ꯂꯥꯛꯑꯅꯤ ꯍꯥꯏ ꯀꯥꯟꯗ ꯑꯣꯔꯗꯔꯗ ꯆꯪꯉꯛꯑꯀꯥꯟꯗ ꯁꯤꯗ ꯑꯣꯄꯟ ꯑꯣꯔꯗꯔꯗ ꯂꯩꯅꯦꯕ ꯀꯣ꯫ ꯑꯣꯄꯟ ꯑꯣꯔꯗꯔꯗ ꯂꯩꯔꯅꯤ꯫ ꯑꯗꯨꯗ ꯅꯪ ꯁꯨꯝ ꯂꯣꯏ ꯌꯦꯡꯕ ꯌꯥꯔꯅꯤ ꯀꯣ꯫ ꯑꯣ, ꯃꯩ ꯃꯨꯠꯇꯣꯔꯦ꯫ ꯀꯣꯏꯁꯟ ꯂꯩꯅꯔꯤꯕ꯭ꯔꯣ ꯃꯌꯥꯝ ꯁ꯭ꯇꯣꯞ ꯂꯣꯁꯀꯤ ꯃꯇꯥꯡꯁꯤꯗ? ꯁ꯭ꯇꯣꯞ ꯂꯣꯁꯁꯦ ꯑꯩꯈꯣꯏ ꯍꯧꯖꯤꯛꯀꯤ ꯃꯥꯔꯀꯦꯠꯀꯤ ꯄ꯭ꯔꯥꯏꯁ ꯅꯠꯇ꯭ꯔꯒ ꯍꯧꯖꯤꯛꯀꯤ ꯁ꯭ꯇꯣꯛꯀꯤ ꯅꯠꯇ꯭ꯔꯒ ꯏꯟꯗꯦꯛꯁꯀꯤ ꯄ꯭ꯔꯥꯏꯁꯇꯣ ꯑꯗꯨꯗ ꯌꯦꯡꯉꯒ ꯊꯝꯃꯛꯇꯣꯏꯅꯤꯀꯣ ꯗꯥꯏꯔꯦꯛ꯫ ꯑꯣꯞꯁꯟꯗ ꯑꯣꯏꯔꯁꯨ, ꯍꯥꯏꯗꯤ ꯐ꯭ꯌꯨꯆꯔꯗ ꯑꯣꯏꯔꯁꯨ꯫ ꯑꯗꯨꯒ ꯑꯇꯣꯞꯄ ꯑꯃ ꯑꯩꯈꯣꯏ ꯃꯈꯥ ꯇꯥꯅ ꯌꯦꯡꯁꯦ꯫ ꯉꯁꯥꯏꯒꯤ ꯂꯩꯔꯤ ꯂꯩꯔꯤꯕ ꯄ꯭ꯔꯗꯛꯁꯤꯡꯗꯣ ꯑꯗꯨꯒꯤ ꯃꯥꯏ ꯚꯣꯂꯦꯇꯥꯂꯤꯇꯤꯒꯤ ꯃꯇꯨꯡ ꯏꯟꯅ ꯌꯦꯡꯉꯒ ꯊꯝ ꯇꯥꯕꯅꯦ ꯁꯥꯔ ꯑꯗꯨꯗꯤ꯫ ꯍꯣꯏ꯫ ꯑꯃꯗꯅ ꯈꯔ ꯌꯥꯝ ꯆꯠꯇꯕ ꯀꯥꯡꯕꯨꯗꯨꯅ 2% ꯁꯥꯔꯅ ꯍꯥꯏꯕꯤꯈ꯭ꯔꯦ꯫ ꯍꯣꯏ꯫ ꯑꯗꯨꯒ ꯑꯃ ꯍꯦꯟꯅ ꯚꯣꯂꯦꯇꯥꯏꯜ ꯑꯣꯏꯕꯗꯅ 10 ꯇꯨ 20꯫ ꯍꯥꯏꯗꯤ ꯑꯩꯈꯣꯏꯅ ꯑꯥꯏꯗꯤꯌꯥꯒꯤ ꯄ꯭ꯔꯥꯏꯁ ꯍꯥꯏꯔꯁꯦ, ꯑꯥꯏꯗꯤꯌꯥꯒꯤ ꯄ꯭ꯔꯥꯏꯁꯁꯦ ꯍꯧꯖꯤꯛ ꯂꯨꯄꯥ 10ꯃꯨꯛ ꯂꯩꯕ꯭ꯔꯥ ꯃꯌꯥꯝ? ꯀꯌꯥꯃꯨꯛ ꯂꯩꯒꯦ? ꯑꯩꯕꯨ ꯌꯦꯡꯗꯕ ꯀꯨꯏꯔꯦ꯫ ꯂꯨꯄꯥ 10 ꯈꯛꯇꯪ ꯄꯤꯕ ꯑꯥꯏꯗꯤꯌꯥꯗꯨꯗ ꯑꯩꯅ ꯁ꯭ꯇꯣꯞ ꯂꯣꯁꯇꯣ ꯍꯥꯏꯗꯤ ꯄꯣꯏꯟꯠ 5ꯒ ꯊꯝꯖꯤꯜꯂꯣꯗꯤ ꯄꯨꯟꯁꯤ ꯆꯨꯞꯄꯒꯤ ꯀꯛꯑꯔꯣꯏꯕ, ꯅꯠꯇ꯭ꯔꯥ? ꯄꯨꯟꯁꯤ ꯆꯨꯞꯄꯒꯤꯕꯨꯗꯤ ꯅꯠꯇꯦꯀꯣ, ꯑꯗꯨꯝ ꯂꯩꯔꯅꯤ, ꯀꯛꯇꯕꯤ ꯂꯩꯔꯅꯦꯕ꯫ ꯍꯥꯏꯗꯤ ꯑꯥꯏꯗꯤꯌꯥꯒꯤ ꯃꯨꯞꯁꯤꯗꯤ ꯅꯣꯡꯃꯒꯤ ꯄꯣꯏꯟꯠ 1, 1 ꯌꯧꯗ ꯇꯪꯈꯥꯏ, ꯑꯗꯨ ꯃꯉꯥ, ꯑꯗꯨ ꯈꯛꯇꯅꯦꯕ ꯆꯠꯂꯤꯁꯦ, ꯈꯖꯤꯛ ꯈꯛꯇ, ꯈꯖꯤꯛ ꯈꯖꯤꯛꯇꯅꯦꯕ꯫ ꯑꯗꯨꯒ ꯑꯃꯨꯛ ꯑꯩꯅ ꯑꯃꯨꯛ, ꯑꯣꯀꯦ, ꯑꯥꯏꯗꯤꯌꯥꯗ ꯉꯁꯥꯏꯒꯤ ꯑꯩꯅ ꯄꯣꯏꯟꯠ 5 ꯊꯝꯃꯀꯥꯟꯗ ꯀꯛꯇꯦ ꯍꯥꯏꯅ ꯀꯣ, ꯑꯗ ꯑꯩꯈꯣꯏꯒꯤ ꯅꯦꯁꯂꯦ ꯏꯟꯗꯤꯌꯥꯒꯨꯝꯕꯗ ꯆꯪꯁꯤꯜꯂꯒ ꯄꯣꯏꯟꯠ 5ꯗ ꯁ꯭ꯇꯣꯞ ꯂꯣꯁ ꯊꯝꯃꯨꯔꯒꯗꯤ ꯉꯥꯏꯍꯥꯛꯇꯪꯗ ꯀꯛꯈꯤꯅꯦꯕ ꯑꯃꯨꯛ ꯀꯣ꯫ ꯅꯦꯁꯂꯦ ꯏꯟꯗꯤꯌꯥꯁꯦ ꯁ꯭ꯋꯥꯏꯗ ꯑꯩ ꯊꯝꯕ꯭ꯔꯥ ꯌꯦꯡꯉꯣ꯫ ꯑꯁꯤ ꯑꯦꯁꯤꯌꯥꯟ ꯄꯦꯟꯠꯇ ꯍꯥꯏꯔꯁꯤꯕ, ꯅꯦꯁꯂꯦ ꯏꯟꯗꯤꯌꯥ ꯍꯥꯏꯗꯅ꯫ ꯑꯦꯁꯤꯌꯥꯟ ꯄꯦꯟ, ꯑꯦꯁꯤꯌꯥꯟ ꯄꯦꯟꯗꯒꯁꯨ ꯁꯨꯝ ꯉꯥꯏꯍꯥꯛꯇꯪꯗ ꯂꯣꯏꯈꯤꯅꯤꯀꯣ꯫ ꯑꯗꯨꯒ ꯅꯦꯁꯂꯦꯗꯁꯨ ꯌꯦꯡꯁꯤꯕ, ꯅꯦꯁꯂꯦ ꯏꯟꯗꯤꯌꯥ꯫ ꯁꯤꯗꯒꯁꯦ ꯁꯤ ꯃꯥꯁꯦ ꯃꯨꯞꯃꯦꯟ ꯌꯥꯝ ꯐꯖꯕ, ꯃꯥꯒꯤ ꯃꯥꯔꯀꯦꯠꯀꯤ ꯃꯨꯞꯁꯦ ꯌꯥꯝ ꯐꯖꯕ ꯀꯩꯅꯣꯅꯦꯕ, ꯁ꯭ꯇꯣꯛꯅꯦꯕ ꯀꯣ꯫ ꯁꯤꯗ ꯃꯥꯒꯤ ꯌꯥꯝꯅ ꯚꯣꯂꯦꯇꯥꯏꯜ ꯑꯣꯏꯕ ꯃꯥꯔꯀꯦꯠꯅꯤꯅ ꯁꯤꯗ ꯑꯩꯈꯣꯏꯅ ꯄꯣꯏꯟ 2-3ꯗ ꯊꯝꯃꯨꯕꯗ ꯁ꯭ꯇꯣꯞ ꯂꯣꯁꯇ ꯊꯨꯅ ꯊꯨꯅ ꯄꯥꯟꯒꯅꯦꯕ ꯑꯗꯨꯝ ꯀꯣ꯫ ꯑꯗꯣ ꯍꯧꯖꯤꯛ ꯏꯅꯥꯎꯅ ꯍꯥꯏꯕꯤꯔꯤꯗꯣ ꯑꯗꯨꯃꯥꯏꯅ ꯑꯩꯅ ꯆꯪꯉꯤꯕ, ꯑꯦꯟꯇ꯭ꯔꯤ ꯇꯧꯒꯗꯧꯔꯤꯕ ꯁ꯭ꯇꯣꯛꯇꯣ ꯅꯠꯇ꯭ꯔꯒ ꯏꯟꯗꯦꯛꯁꯇꯣ, ꯑꯗꯨꯒꯤ ꯃꯇꯨꯡ ꯏꯟꯅ ꯑꯩꯒꯤ ꯁ꯭ꯇꯣꯞ ꯂꯣꯁꯇꯣ ꯀꯌꯥ ꯊꯝꯗꯣꯏꯁꯦ ꯑꯩꯈꯣꯏ ꯏꯁꯥ ꯏꯁꯥꯅ ꯗꯤꯁꯥꯏꯠ ꯇꯧꯒꯗꯕꯅꯦꯕ ꯂꯣꯏꯅꯃꯛ ꯀꯣ꯫ ꯁꯤ ꯅꯠꯇꯕꯗ ꯑꯩꯁꯦ ꯗꯤꯁꯥꯏꯠ ꯇꯧꯐꯝ ꯈꯪꯗ꯭ꯔꯦ ꯈꯜꯂꯁꯦꯕ꯫ ꯑꯣꯀꯦ, ꯑꯩꯁꯦ ꯗꯤꯁꯥꯏꯠ ꯇꯧꯐꯝ ꯈꯪꯗ꯭ꯔꯦ ꯀꯣ꯫ ꯗꯤꯁꯥꯏꯠ ꯇꯧꯐꯝ ꯈꯪꯗꯕꯁꯤꯗ ꯑꯩꯅ ꯄꯥꯝꯃꯤꯁꯦ ꯀꯔꯤꯅꯣ? ꯑꯩꯅ ꯂꯨꯄꯥ, ꯍꯥꯏꯗꯤ ꯂꯥꯈ 1 ꯑꯩꯅ ꯏꯟꯚꯦꯁ ꯇꯧꯕ ꯃꯇꯝꯁꯤꯗ 2,000ꯕꯨ ꯃꯥꯡꯉꯛꯑꯒꯗꯤ ꯀꯣ, ꯑꯩ ꯁ꯭ꯇꯣꯞ ꯂꯣꯁꯁꯦ ꯑꯩ ꯃꯥꯔꯀꯦꯠꯇꯒꯤ ꯑꯣꯇꯣ ꯑꯦꯛꯖꯤꯠ ꯇꯧꯕꯤꯔꯣ ꯍꯥꯏꯕ꯫ ꯍꯥꯏꯗꯤ ꯄꯣꯏꯟ ꯀꯌꯥꯗꯅꯣ ꯑꯩ ꯈꯪꯗꯦꯀꯣ꯫ ꯑꯩꯅ ꯃꯥꯔꯀꯦꯠꯁꯦ ꯑꯦꯟꯇ꯭ꯔꯤ ꯇꯧꯕ ꯃꯇꯝꯗ ꯂꯥꯈ 1ꯒꯤ ꯏꯟꯚꯦꯁ ꯇꯧꯔꯦ ꯈꯜꯂꯁꯤ꯫ ꯂꯥꯈ 1ꯒꯤ ꯏꯟꯚꯦꯁ ꯇꯧꯕꯁꯤꯗ ꯑꯩꯅ ꯀꯩꯒꯨꯝꯕ 2,000 ꯀꯩꯅꯣꯁꯦ, ꯔꯨꯄꯤꯁꯁꯦ ꯂꯣꯁ ꯑꯣꯏꯔꯛꯑꯒꯗꯤ, 2Kꯁꯦ ꯂꯣꯁ ꯑꯣꯏꯔꯛꯑꯒꯗꯤ ꯑꯩ ꯀꯣ, ꯁ꯭ꯋꯥꯏꯗ ꯑꯩꯒꯤ ꯁ꯭ꯇꯣꯞ ꯂꯣꯁꯁꯦ ꯊꯝꯃꯒꯦ꯫ ꯑꯗꯨ ꯁ꯭ꯇꯣꯞ ꯂꯣꯁꯁꯦ ꯀꯩꯅꯣ ꯇꯧꯕꯤꯔꯣ, ꯍꯤꯠ ꯑꯣꯏꯔꯁꯅꯨ ꯍꯥꯏꯅ ꯁꯦꯠꯇꯤꯡ ꯇꯧꯕ ꯁꯤꯁꯨ ꯂꯩ꯫ ꯉꯁꯥꯏꯈꯩ ꯑꯩꯈꯣꯏꯅ ꯌꯦꯡꯉꯛꯏꯕ ꯁ꯭ꯇꯣꯞ ꯂꯣꯁꯀ ꯁ꯭ꯇꯣꯞ ꯂꯣꯁ ꯑꯦꯝꯁꯤꯒꯅ ꯀꯔꯤꯅꯣ? ꯃꯥꯔꯀꯦꯠꯀꯤ ꯄ꯭ꯔꯥꯏꯁꯁꯦ ꯍꯧꯖꯤꯛꯁꯤꯗ ꯅꯦꯁꯂꯦ ꯏꯟꯗꯤꯌꯥꯁꯤ 18,188 ꯄꯤꯔꯤ ꯀꯣ꯫ ꯑꯩꯅ ꯍꯥꯏꯔꯦ 18,160 ꯌꯧꯔꯛꯑꯒꯗꯤ ꯑꯩꯒꯤ ꯅꯦꯁꯂꯦ ꯏꯟꯗꯤꯌꯥꯗꯒꯤ ꯑꯩꯁꯦ ꯑꯦꯛꯖꯤꯠ ꯇꯧꯔꯣ ꯍꯥꯏꯅ ꯍꯥꯏ ꯀꯣ꯫ ꯁꯤꯒꯤ ꯗꯥꯏꯔꯦꯛ ꯄ꯭ꯔꯥꯏꯁꯇꯨꯅꯦꯕ ꯑꯩꯅ ꯏꯗꯣꯏꯁꯦ꯫ ꯁꯤꯗꯅ ꯗꯥꯏꯔꯦꯛ ꯄ꯭ꯔꯥꯏꯁꯁꯦ ꯅꯠꯇꯕ, ꯉꯁꯥꯏ ꯑꯩꯅ ꯁꯤꯗ ꯅꯦꯁꯂꯦ ꯏꯟꯗꯤꯌꯥꯁꯦ ꯂꯧꯕ ꯃꯇꯝꯗꯅꯦ, ꯁꯤ ꯂꯧꯕ ꯃꯇꯝꯁꯤꯗ ꯑꯩꯅ ꯃꯥꯔꯀꯦꯠꯇ ꯂꯧꯔꯦ ꯈꯜꯂꯁꯤ ꯀꯣ, ꯀ꯭ꯋꯥꯟꯇꯤꯇꯤꯁꯦ ꯑꯩꯅ 10ꯃꯨꯛ ꯂꯧꯁꯤꯜꯂꯦ ꯈꯜꯂꯁꯤ꯫ ꯀ꯭ꯋꯥꯟꯇꯤꯇꯤꯁꯦ 10 ꯂꯧꯔꯦ, ꯁꯤꯗ ꯂꯧꯔꯦ ꯈꯜꯂꯁꯤ꯫ 1,80,000 ꯌꯧꯈ꯭ꯔꯦ, ꯌꯥꯝ ꯌꯥꯝꯃꯦ ꯅꯠꯇ꯭ꯔꯥ? ꯑꯗꯣ ꯀ꯭ꯋꯥꯟꯇꯤꯇꯤ 12 ꯂꯧꯔꯦ ꯈꯜꯂꯁꯤ, ꯂꯥꯛ 2 ꯍꯦꯟꯒꯔꯦ꯫ ꯀ꯭ꯋꯥꯟꯇꯤꯇꯤ 11ꯃꯨꯛ ꯂꯧꯔꯗꯤ ꯂꯥꯛ 2ꯗ ꯂꯩꯔꯦ ꯀꯣ꯫ ꯑꯩꯅ ꯀ꯭ꯋꯥꯟꯇꯤꯇꯤꯁꯦ ꯁꯤ ꯂꯧꯔꯦ ꯀꯣ, ꯑꯩ ꯂꯥꯛ 2 ꯏꯟꯚꯦꯁ ꯇꯧꯔꯦꯕ꯫ ꯑꯩꯅ ꯂꯥꯛ 2 ꯏꯟꯚꯦꯁ ꯇꯧꯕ ꯃꯇꯝꯁꯤꯗ ꯂꯥꯛ 1ꯗ 2,000 2, ꯂꯥꯛ 2ꯗꯗꯤ 4,000 ꯀꯣ꯫ 4,000ꯁꯦ ꯌꯧꯔꯛꯄ ꯃꯇꯝꯗ ꯑꯩꯒꯤ ꯇ꯭ꯔꯦꯗꯁꯦ ꯑꯦꯛꯖꯤꯠ ꯇꯧꯈꯔꯣ ꯍꯥꯏꯗꯣꯏꯅꯦꯕ ꯑꯩꯁꯦ꯫ ꯑꯩꯗꯤ ꯍꯥꯏꯗꯤ ꯑꯩꯒꯤ ꯂꯣꯁꯇꯣ 4,000ꯁꯦ ꯌꯧꯔꯛꯄ ꯃꯇꯝꯗ ꯑꯩ ꯃꯥꯔꯀꯦꯠꯇꯒꯤ ꯑꯦꯛꯖꯤꯠ ꯇꯧꯈ꯭ꯔꯣ, ꯑꯗꯨꯒ ꯑꯇꯣꯞꯄ ꯑꯃꯅ ꯀꯣ, ꯑꯩꯒꯤ ꯄ꯭ꯔꯣꯐꯤꯠꯁꯦ 10,000 ꯍꯦꯛ ꯌꯧꯔꯛꯄ ꯃꯇꯝꯗ ꯅꯠꯇ꯭ꯔꯒꯅ 5,000 ꯍꯦꯛ ꯌꯧꯔꯛꯄ ꯃꯇꯝꯗ ꯑꯩ ꯃꯥꯔꯀꯦꯠꯇꯒꯤ ꯑꯦꯛꯖꯤꯠ ꯇꯧꯈ꯭ꯔꯣ ꯍꯥꯏꯕ ꯑꯣꯔꯗꯔ ꯑꯅꯤꯅꯤ꯫ ꯃꯁꯤꯅ ꯀꯩꯅꯣ? ꯂꯣꯁꯇꯨꯗ ꯑꯩꯒꯤ ꯂꯣꯁ ꯀꯟꯇ꯭ꯔꯣꯜ ꯇꯧꯕꯅꯦꯕ꯫ ꯑꯩꯒꯤ ꯁꯤꯗꯅ ꯀꯩꯅꯣ? ꯑꯩꯒꯤ ꯔꯤꯋꯥꯔꯗꯇꯨꯗ ꯂꯤꯃꯤꯠ ꯊꯝꯖꯤꯜꯂꯛꯄꯅꯦꯕ꯫ ꯁꯤꯗꯒꯤ ꯍꯦꯟꯅ ꯑꯩ ꯄꯥꯝꯗꯦ, ꯁꯤ ꯌꯧꯕꯒ ꯑꯩ ꯃꯥꯔꯀꯦꯠꯇꯒꯤ ꯊꯣꯛꯆꯔꯒꯦ ꯍꯥꯏꯕꯅꯦꯕ꯫ ꯁꯤꯗꯁꯨ 4,000ꯗꯒꯤ ꯍꯦꯟꯅ ꯃꯥꯡꯖꯔꯔꯣꯏ ꯍꯥꯏꯕ ꯀꯣ꯫ ꯁꯤꯁꯦ ꯀꯃꯥꯏꯅ ꯑꯩꯈꯣꯏꯅ ꯁꯤꯒꯤ ꯁꯦꯠꯇꯤꯡꯁꯦ ꯀꯃꯥꯏꯅ ꯇꯧꯗꯣꯏꯅꯣ ꯍꯥꯏ ꯀꯥꯟꯗꯅꯦ, ꯉꯁꯥꯏꯒꯤ ꯑꯩꯈꯣꯏꯅ ꯃꯥꯔꯀꯦꯠꯀꯤ ꯄ꯭ꯔꯥꯏꯁ ꯌꯦꯡꯉꯀꯥꯟꯗ ꯁꯦꯠꯇꯤꯡ ꯇꯧꯕꯗꯨꯗꯤ ꯃꯌꯥꯝ ꯈꯪꯉꯦ ꯅꯠꯇ꯭ꯔꯥ? ꯑꯩꯅ SBIꯗ ꯑꯦꯟꯇ꯭ꯔꯤ ꯇꯧꯔꯦ ꯈꯜꯂꯁꯤ, 5:10ꯗ ꯑꯦꯟꯇ꯭ꯔꯤ ꯇꯧꯔꯦ ꯈꯜꯂꯁꯤ꯫ ꯑꯩꯅ ꯄꯣꯏꯟ 5 ꯑꯃ ꯃꯥꯡꯖꯔꯁꯨ ꯀꯩꯁꯨ ꯀꯥꯏꯗ꯭ꯔꯦ꯫ ꯑꯗꯨ ꯄꯣꯏꯟ 5ꯗꯩꯗꯤ ꯍꯦꯟꯅ ꯃꯥꯡꯍꯜꯂꯔꯣꯏꯒꯦ ꯍꯥꯏꯗꯤ ꯑꯩꯅ ꯁ꯭ꯇꯣꯞ ꯂꯣꯁꯁꯦ ꯀꯌꯥꯗ ꯊꯝꯗꯣꯏꯅꯣ? 505ꯇ ꯊꯝꯃꯛꯇꯣꯏꯅꯦꯕ꯫ ꯆꯨꯝꯃꯤꯀꯣ? ꯑꯗꯨꯕꯨ ꯁꯤꯒꯤ ꯀꯦꯁꯁꯤꯗꯗꯤ ꯀꯩꯅꯣ? ꯑꯩꯅ ꯂꯥꯛ 2 ꯏꯟꯚꯦꯁ ꯇꯧꯕꯗꯨꯗ ꯂꯥꯛ ꯑꯃꯃꯝꯗ 2,000 2ꯗꯤ ꯍꯦꯟꯅ ꯃꯥꯡꯕ ꯄꯥꯝꯗꯦ, ꯑꯗꯨꯗꯤ ꯂꯥꯛ 2ꯗꯗꯤ 4,000ꯗꯒꯤ ꯍꯦꯟꯅ ꯃꯥꯡꯕ ꯄꯥꯝꯗ꯭ꯔꯦ ꯍꯥꯏꯗꯣꯏꯅꯦꯕ ꯀꯣ꯫ ꯁꯤꯒꯤ ꯀꯦꯁꯁꯤꯗ ꯑꯩꯈꯣꯏ ꯀꯗꯥꯏꯗ ꯑꯩꯈꯣꯏꯅ ꯁ꯭ꯇꯣꯞ ꯂꯣꯁꯁꯦ ꯊꯝꯒꯅꯤ ꯍꯥꯏ ꯀꯥꯟꯗ, ꯁꯤꯗ GTT ꯍꯥꯏꯅ ꯑꯃ ꯌꯥꯎꯔꯤꯁꯦ ꯃꯌꯥꯝ, automatically create a GTT for position, this is this ꯀꯣ꯫ ꯁꯤꯗ ꯑꯩꯒꯤ ꯁ꯭ꯇꯣꯞ ꯂꯣꯁ ꯁꯤ ꯑꯩꯅ ꯇꯤꯛ ꯇꯧꯔꯨꯕ ꯃꯇꯝꯗ ꯁꯤ ꯁꯦꯝꯃꯝꯒꯗꯧꯕ꯫ ꯁ꯭ꯇꯣꯞ ꯂꯣꯁ ꯃꯥꯅ 5% ꯍꯥꯏꯁꯦ ꯀꯌꯥꯅꯣ? ꯀꯣ, 100ꯗ 5 ꯅꯠꯇ꯭ꯔꯥ? 1,000ꯗ ꯀꯌꯥ ꯑꯣꯏꯔꯅꯤ? 1,000ꯗ 50 ꯀꯣ꯫ ꯑꯗꯨꯗꯤ ꯂꯥꯈ 1ꯗꯗꯤ 5,000 ꯍꯥꯏꯕꯅꯦꯕ꯫ ꯑꯣꯀꯦ꯫ 5,000꯫ ꯂꯥꯈ 1ꯗ 5,000꯫ ꯑꯗꯣ ꯉꯁꯥꯏ ꯑꯩꯅ, ꯑꯩꯗꯤ ꯂꯥꯈ 1ꯗ 5,000 ꯃꯥꯡꯕ ꯉꯝꯃꯣꯏ, ꯂꯥꯈ 1ꯗ 2,000 ꯈꯛꯇ ꯃꯥꯡꯖꯒꯦ ꯍꯥꯏꯔꯒꯗꯤ ꯁꯦ 2 ꯑꯣꯟꯊꯣꯛꯄꯤꯌꯨ, 2%꯫ ꯌꯥꯅꯤꯀꯣ? ꯑꯗꯣ ꯁꯤꯒꯤ 2%ꯁꯦ ꯕꯦꯡꯛ ꯅꯤꯐꯇꯤꯒꯨꯝꯕꯗ, ꯅꯤꯐꯇꯤꯒꯨꯝꯕꯗ ꯊꯝꯃꯨꯔꯒꯗꯤ ꯁꯦꯀꯦꯟ ꯐꯥꯔꯣꯏ, ꯐꯠ ꯂꯣꯏꯁꯤꯟꯈꯤꯅꯦꯕ ꯌꯥꯝ ꯊꯨꯅ꯫ ꯑꯗꯨꯒꯤꯅꯤ ꯉꯁꯥꯏꯒꯤ ꯑꯩꯈꯣꯏꯒꯤ ꯁ꯭ꯇꯣꯛ ꯅꯠꯇ꯭ꯔꯒ ꯏꯟꯗꯦꯛꯁꯇꯨ ꯗꯤꯄꯦꯟ ꯇꯧꯔꯛꯑꯦ ꯍꯥꯏꯔꯤꯁꯦ ꯂꯣꯏꯅꯃꯛ꯫ ꯑꯗꯨꯒ ꯅꯦꯛꯁꯇ ꯑꯃꯨꯛ ꯁꯤꯒꯤ ꯇꯥꯔꯒꯦꯠꯁꯦ, GTTꯒꯤ ꯁꯤ ꯇꯥꯔꯒꯦꯠꯁꯤꯁꯨ ꯑꯩ ꯇꯤꯛ ꯇꯧꯕ ꯌꯥꯏꯀꯣ꯫ ꯑꯩꯅ ꯇꯤꯛ ꯇꯧꯔꯒ ꯍꯥꯏꯗꯣꯏꯁꯦ 5%꯫ 5% ꯑꯣꯏꯔꯒꯗꯤ ꯑꯩ ꯂꯥꯈ 1 ꯏꯟꯚꯦꯁ ꯇꯧꯕ ꯃꯇꯝꯗ 5%ꯗꯤ ꯀꯌꯥ ꯇꯥꯔꯦ? 5,000꯫ 5,000ꯁꯤꯕꯨ ꯄ꯭ꯔꯣꯐꯤꯠ ꯐꯪꯉꯒꯗꯤ ꯀꯣ, ꯑꯦꯛꯖꯤꯠ ꯇꯧꯈ꯭ꯔꯣ ꯍꯥꯏꯗꯣꯏꯅꯦꯕ ꯍꯣꯔꯦꯟ꯫ ꯑꯗꯨ 5% ꯍꯥꯏꯔꯛꯄꯅꯤꯅ ꯑꯩꯒꯤ ꯁꯤꯗꯤ ꯂꯥꯈ 2ꯅꯤ, ꯑꯗꯨꯗꯤ 10,000 ꯐꯪꯉꯀꯥꯟꯗ ꯑꯦꯛꯖꯤꯠ ꯇꯧꯗꯣꯏꯅꯦꯕ꯫ ꯆꯨꯝꯃꯤꯀꯣ? ꯁꯤ ꯑꯩꯈꯣꯏꯅ GTT ꯁꯤꯖꯤꯟꯅꯕ ꯃꯇꯝꯗ ꯂꯩꯔꯤꯁꯤ ꯀꯩꯅꯣ? ꯁꯤꯗ ꯀ꯭ꯋꯥꯟꯇꯤꯇꯤ ꯄꯤꯔꯦ ꯀꯣ, ꯃꯥꯔꯀꯦꯠꯀꯤ ꯄ꯭ꯔꯥꯏꯁꯁꯦ ꯑꯩꯁꯤ ꯑꯦꯟꯇ꯭ꯔꯤ ꯇꯧꯔꯦ꯫ ꯑꯦꯟꯇ꯭ꯔꯤ ꯇꯧꯕꯒ ꯂꯣꯏꯅꯅ ꯁ꯭ꯇꯣꯞ ꯂꯣꯁꯁꯨ ꯑꯩ ꯄꯤꯔꯦ, ꯑꯗꯨꯒ ꯇꯥꯔꯒꯦꯠꯁꯨ ꯑꯃꯨꯛ ꯁꯦꯠ ꯇꯧꯔꯤꯅꯦꯕ ꯀꯣ꯫ ꯁ꯭ꯇꯣꯞ ꯂꯣꯁꯁꯨ ꯇꯥꯔꯒꯦꯠꯁꯨ ꯄꯨꯂꯞ ꯁꯦꯠ ꯇꯧꯁꯤꯜꯂꯒ ꯑꯩꯒꯤ ꯁꯤꯒꯤ ꯑꯣꯔꯗꯔꯁꯦ ꯊꯥꯖꯤꯜꯂꯛꯇꯣꯏꯅꯦꯕ꯫ ꯁꯤ ꯑꯣꯔꯗꯔꯁꯦ ꯊꯥꯖꯤꯜꯂꯛꯄ ꯃꯇꯝꯗ ꯑꯩꯉꯣꯟꯗ ꯇꯧꯗꯣꯏꯁꯦ ꯀꯩꯅꯣ? ꯉꯁꯥꯏꯒꯤ ꯑꯩꯒꯤ ꯄ꯭ꯔꯥꯏꯁ, ꯃꯥꯔꯀꯦꯠꯇ ꯂꯧꯔꯒꯗꯤ ꯃꯥꯔꯀꯦꯠꯀꯤ ꯄ꯭ꯔꯥꯏꯁꯇ ꯂꯧꯔꯅꯤ, ꯂꯤꯃꯤꯠꯇ ꯂꯧꯔꯒꯅ ꯑꯩꯅ ꯄꯤꯔꯤꯕ ꯁꯤꯗ ꯂꯩꯌꯨ ꯍꯥꯏꯕꯗꯨꯗ ꯂꯩꯔꯅꯤ ꯀꯣ꯫ ꯁꯤꯗ ꯂꯩꯌꯨ ꯍꯥꯏꯕꯒꯤ ꯑꯣꯔꯗꯔ ꯑꯃ ꯅꯠꯇ꯭ꯔꯥ? ꯑꯇꯣꯞꯄ ꯑꯃꯅ ꯁ꯭ꯇꯣꯞ ꯂꯣꯁ ꯑꯦꯟ ꯇꯥꯔꯒꯦꯠ ꯁꯤ ꯑꯣꯏꯌꯨ ꯍꯥꯏꯕ ꯑꯣꯔꯗꯔ ꯑꯃ꯫ ꯑꯣꯔꯗꯔ ꯑꯅꯤꯅꯦꯕ ꯊꯥꯖꯤꯜꯂꯛꯇꯣꯏꯁꯦ꯫ ꯁꯤꯒꯤ ꯑꯣꯔꯗꯔ ꯑꯅꯤꯁꯤꯗ ꯑꯍꯥꯟꯕꯒꯤ ꯑꯣꯔꯗꯔꯁꯦ, ꯁꯤꯁꯤꯅ ꯑꯩꯈꯣꯏꯒꯤ ꯁꯤꯒꯤ ꯏꯆꯝ ꯆꯝꯕ ꯑꯣꯔꯗꯔꯁꯤꯗ ꯂꯥꯛꯑꯅꯦꯕ ꯀꯣ꯫ ꯑꯀꯣꯟꯕꯒꯤ ꯉꯁꯥꯏ GTTꯗ ꯑꯩꯈꯣꯏꯅ ꯄꯥꯔꯁꯦꯟꯇꯦꯖ ꯄꯤꯔꯒ ꯁ꯭ꯇꯣꯞ ꯂꯣꯁ ꯑꯦꯟ ꯗ ꯀꯩꯅꯣ ꯄꯤꯈꯤꯕꯗꯣ, ꯇꯥꯔꯒꯦꯠ ꯄꯤꯈꯤꯕꯗꯣ, ꯑꯗꯨꯒꯤ ꯑꯣꯔꯗꯔꯗꯨꯅ ꯁꯤꯒꯤ ꯑꯣꯔꯗꯔꯁꯤꯒꯤ ꯃꯅꯨꯡꯗ ꯆꯪꯉꯒ ꯁꯤꯒꯤ GTTꯁꯦ ꯁꯤꯗ ꯂꯥꯛꯑꯅꯦꯕ꯫ ꯌꯥꯏꯀꯣ ꯃꯌꯥꯝ? GTTꯁꯤꯗ ꯂꯥꯛꯑꯅꯤ꯫ ꯑꯗꯨꯝ ꯂꯥꯏꯞꯇꯁꯨ ꯗꯥꯏꯔꯦꯛ ꯑꯗꯨꯝ ꯄ꯭ꯔꯦꯛꯇꯤꯁ ꯇꯧꯔꯒ ꯑꯗꯨꯝ ꯌꯦꯡꯕꯤꯌꯨ ꯀꯣ꯫ ꯑꯗꯨꯒ GTTꯁꯤꯗ ꯃꯥꯁꯦ ꯉꯁꯥꯏꯒꯤ ꯑꯩꯅ ꯑꯣꯔꯗꯔ ꯇꯧꯔꯒ ꯊꯝꯈꯤꯕꯗꯣ ꯍꯦꯛ ꯌꯧꯗ꯭ꯔꯤꯉꯩ ꯉꯥꯏꯔꯒ ꯂꯩꯗꯣꯏꯅꯤ ꯃꯥꯁꯨ ꯑꯗꯨꯝ꯫ ꯃꯣꯗꯤꯐꯥꯏ ꯇꯧꯕ ꯌꯥꯒꯅꯤ, ꯀꯦꯟꯁꯦꯜ ꯇꯧꯊꯣꯛꯄꯁꯨ ꯌꯥꯒꯅꯤꯀꯣ꯫ ꯑꯅꯤꯃꯛ ꯁꯤꯗ ꯂꯩꯔꯤꯕ ꯑꯣꯔꯗꯔꯁꯤꯁꯨ ꯑꯩꯈꯣꯏꯅ ꯃꯣꯗꯤꯐꯥꯏ ꯇꯧꯕ ꯌꯥꯏ, ꯀꯦꯟꯁꯦꯜ ꯇꯧꯕ ꯌꯥꯏ꯫ ꯆꯞ ꯃꯥꯟꯅꯅ GTTꯒꯤꯁꯤꯁꯨ ꯑꯩꯈꯣꯏ ꯀꯦꯟꯁꯦꯜ ꯇꯧꯕ ꯌꯥꯏ, ꯃꯣꯗꯤꯐꯥꯏ ꯇꯧꯕ ꯌꯥꯏ ꯀꯣ꯫ ꯑꯗꯣ ꯑꯩꯈꯣꯏꯒꯤ ꯑꯣꯔꯗꯔꯗ ꯑꯩꯈꯣꯏꯒꯤ ꯁ꯭ꯇꯣꯞ ꯂꯣꯁꯀꯤ ꯀꯩꯅꯣꯁꯤꯒ GTTꯒꯤ ꯗꯤꯐ꯭ꯔꯦꯟ ꯑꯅꯤꯁꯦ ꯈꯪꯉꯅꯤ ꯅꯠꯇ꯭ꯔꯥ ꯃꯌꯥꯝ? ꯑꯩ ꯑꯃꯨꯛꯇꯪꯒ ꯔꯤꯄꯤꯠ ꯇꯧꯔꯝꯒꯦꯀꯣ꯫ ꯑꯩꯈꯣꯏ ꯁ꯭ꯇꯣꯞ ꯂꯣꯁ ꯀꯣ, SL, ꯁꯤꯒꯤ ꯁ꯭ꯇꯣꯞ ꯂꯣꯁꯁꯤꯗꯤ ꯑꯩꯈꯣꯏꯅ ꯁ꯭ꯇꯣꯞ ꯂꯣꯁꯀꯤ ꯄꯤꯗꯣꯔꯤꯕ ꯄꯣꯏꯟꯠꯗꯣ ꯀꯗꯥꯏꯗꯅꯣ? ꯍꯧꯖꯤꯛ ꯂꯩꯔꯤꯕ ꯃꯥꯔꯀꯦꯠꯀꯤ ꯄ꯭ꯔꯥꯏꯁ, ꯑꯩꯈꯣꯏꯅ ꯇ꯭ꯔꯦꯗ ꯇꯧꯔꯤꯕ ꯄ꯭ꯔꯥꯏꯁꯇꯣ ꯀꯣ, ꯃꯥꯔꯀꯦꯠꯀꯤ ꯄ꯭ꯔꯥꯏꯁꯇꯨꯗ ꯌꯦꯡꯉꯒ ꯑꯩꯒꯤ ꯁ꯭ꯇꯣꯞ ꯂꯣꯁꯇꯣ ꯁꯦꯝꯒꯗꯕꯅꯦꯕ꯫ ꯑꯗꯨꯒ GTTꯗ ꯁꯦꯝꯗꯣꯏꯕ ꯁ꯭ꯇꯣꯞ ꯂꯣꯁ ꯅꯠꯇ꯭ꯔꯒ ꯇꯥꯔꯒꯦꯠꯁꯤꯅ ꯑꯩꯅ ꯏꯟꯚꯦꯁ ꯇꯧꯔꯤꯕ ꯍꯣꯜ ꯑꯦꯃꯥꯎꯟꯗꯣ ꯑꯗꯨꯒꯤ ꯄꯥꯔꯁꯦꯟꯇꯦꯖꯅꯦꯕ ꯂꯧꯔꯛꯇꯣꯏꯁꯦ꯫ ꯌꯥꯔꯅꯤꯀꯣ? ꯀꯣꯏꯁꯟ ꯂꯩꯔꯒꯗꯤ ꯍꯪꯕꯤꯌꯣ ꯃꯌꯥꯝ꯫ ꯑꯩ ꯏꯁꯤꯡ ꯑꯃ ꯊꯛꯀꯦ꯫ ꯑꯣꯖꯥ, ꯑꯩꯁꯦ ꯆꯪꯉꯛꯄꯗ ꯉꯥꯏꯔꯤꯕꯅꯦ, ꯑꯗꯣ ꯍꯧꯖꯤꯛꯀꯤ ꯁ꯭ꯇꯣꯞ ꯂꯣꯁꯀꯤ ꯃꯇꯥꯡꯗ ꯑꯩꯉꯣꯟꯗ ꯆꯃꯝꯅꯕ ꯑꯃꯈꯛꯇꯪ ꯂꯩꯈ꯭ꯔꯦ, ꯑꯗꯣ ꯑꯝꯇꯪ ꯔꯤꯄꯤꯠ ꯇꯧꯕꯤꯌꯨꯀꯣ꯫ ꯔꯤꯄꯤꯠ ꯇꯧꯔꯛꯀꯦ꯫ ꯑꯗꯣ ꯅꯪꯅ ꯆꯃꯝꯅꯕ ꯃꯇꯥꯡꯁꯦ ꯀꯗꯥꯏꯋꯥꯏꯗꯅꯣ, ꯑꯗꯨ ꯍꯥꯏꯐꯦꯠꯇꯪ ꯍꯥꯏꯕ ꯌꯥꯗꯦ, ꯍꯥꯏꯕꯤꯔꯛꯑꯣ꯫ ꯑꯣ, ꯍꯧꯖꯤꯛꯀꯤ ꯑꯩꯈꯣꯏꯅ ꯑꯣꯔꯗꯔꯒꯤꯗ ꯆꯪꯉꯅꯤꯗꯅ ꯁꯥꯔ? ꯑꯣꯔꯗꯔꯒꯤꯗꯨꯗ ꯇꯧꯔꯤꯕ GTTꯗꯨꯒ ꯑꯗꯒꯤ ꯃꯥꯒꯤ ꯉꯁꯥꯏꯒꯤ GTT ꯑꯃꯗꯨꯒ ꯈꯦꯠꯅꯕ ꯑꯃ ꯍꯥꯏꯈꯤꯕꯗꯣ, ꯑꯩꯁꯦ ꯆꯪꯉꯛꯄꯗ ꯀꯩꯅꯣ ꯑꯣꯏꯕꯗꯨꯒ ꯇꯥꯕꯗ ꯑꯩꯉꯣꯟꯗ ꯈꯤꯇꯪ ꯀꯟꯐ꯭ꯌꯨꯁ ꯑꯃ ꯂꯩꯈ꯭ꯔꯦꯕ꯫ ꯑꯣꯀꯦ꯫ ꯑꯩꯈꯣꯏꯅ, ꯏꯅꯥꯎꯁꯦ ꯀꯩꯅꯣꯗꯤ ꯇ꯭ꯔꯦꯗ ꯇꯧꯕꯗꯤ ꯀꯌꯥꯝ ꯀꯨꯏꯔꯒꯦ ꯍꯧꯖꯤꯛꯁꯦ? ꯑꯣꯖꯥ, ꯑꯩ IB ꯃꯩꯇꯩꯗꯨꯅꯦ꯫ ꯐꯅꯌꯥꯝꯗꯤ ꯀꯨꯏꯔꯕꯅꯦ ꯑꯗꯣ ꯍꯟꯗꯛꯁꯦ ꯇꯦꯛ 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 ꯇꯧꯕꯗ ꯑꯗꯨꯝ ꯑꯌꯥꯝꯕꯅ ꯈꯖꯤꯛ ꯈꯖꯤꯛꯁꯦ ꯑꯃꯨꯛꯁꯨ ꯐꯪꯉꯤ, ꯑꯃꯨꯛꯁꯨ ꯃꯥꯡꯉꯤ, ꯑꯃꯨꯛꯁꯨ ꯐꯪꯉꯤ, ꯑꯃꯨꯛꯁꯨ ꯃꯥꯡꯉꯤ, ꯑꯗꯨꯝ ꯇꯧꯋꯦꯗ꯫ ꯍꯣꯏ꯫ ꯑꯗꯣ ꯁ꯭ꯇꯣꯞ ꯂꯣꯁꯀꯤ ꯃꯇꯥꯡꯁꯦ ꯑꯩꯉꯣꯟꯗꯗꯤ ꯑꯗꯨꯛꯀꯤ ꯃꯇꯤꯛ ꯆꯃꯝꯅꯕꯗꯤ ꯂꯩ, ꯑꯃꯨꯛ ꯐꯥꯎꯁꯨ ꯊꯝꯕꯁꯨ ꯍꯩꯁꯨ ꯍꯩꯇ꯭ꯔꯤꯕ ꯁ꯭ꯇꯣꯞ ꯂꯣꯁꯁꯦ꯫ ꯑꯣꯀꯦ꯫ ꯁ꯭ꯇꯣꯞ ꯂꯣꯁꯁꯦ ꯑꯩꯈꯣꯏꯅ ꯁ꯭ꯇꯣꯞ ꯂꯣꯁ ꯊꯝꯕ ꯃꯇꯝꯗ ꯁ꯭ꯇꯣꯞ ꯂꯣꯁ ꯃꯈꯜ ꯃꯈꯜ ꯈꯔ ꯂꯩꯔꯤꯀꯣ꯫ ꯁ꯭ꯇꯣꯞ ꯂꯣꯁ L ꯈꯛꯇꯪ ꯍꯥꯏꯕ ꯑꯃ, ꯍꯥꯏꯗꯤ ꯁ꯭ꯇꯣꯞ ꯂꯣꯁ M ꯍꯥꯏꯕ ꯑꯃ꯫ ꯁꯤꯅ ꯁ꯭ꯇꯣꯞ ꯂꯣꯁ ꯍꯥꯏꯕꯅꯤ, ꯁꯤꯅ ꯁ꯭ꯇꯣꯞ ꯂꯣꯁ ꯃꯥꯔꯀꯦꯠ ꯍꯥꯏꯕꯅꯦꯕ꯫ ꯑꯅꯤꯁꯤꯃ ꯂꯩꯔꯦ꯫ ꯁꯤ ꯅꯠꯇꯕ ꯑꯇꯣꯞꯄ ꯑꯃ ꯑꯩꯈꯣꯏ GTT ꯍꯥꯏꯕ ꯑꯃ ꯂꯥꯛꯏꯕꯀꯣ꯫ ꯁꯤꯒꯤ GTTꯁꯤꯗ ꯁ꯭ꯇꯣꯞ ꯂꯣꯁ ꯊꯝꯕ ꯑꯃ ꯀꯣ꯫ ꯑꯅꯤꯁꯤꯒꯤ ꯈꯦꯠꯅꯕꯁꯦ, ꯁꯤꯒꯤ SLꯒꯤ ꯒ꯭ꯔꯨꯞꯁꯦ, ꯁꯤꯗ ꯑꯩꯈꯣꯏꯅ ꯁ꯭ꯇꯣꯞ ꯂꯣꯁ ꯊꯝꯕꯁꯦ ꯀꯅꯥꯗ ꯗꯤꯄꯦꯟ ꯇꯧꯔꯒ ꯊꯝꯒꯦ ꯍꯥꯏ ꯀꯥꯟꯗ, ꯃꯥꯔꯀꯦꯠꯀꯤ ꯄ꯭ꯔꯥꯏꯁꯇꯨꯗ꯫ ꯍꯥꯏꯕꯗꯤ ꯃꯤꯟꯁ SBIꯁꯦ ꯑꯩꯈꯣꯏ ꯑꯦꯛꯖꯥꯝꯄꯜ ꯑꯣꯏꯅ ꯂꯧꯔꯁꯤ꯫ SBIꯗ ꯑꯩꯅ ꯁ꯭ꯇꯣꯞ ꯂꯣꯁ ꯊꯝꯕ ꯃꯇꯝꯗ SBIꯒꯤ ꯍꯧꯖꯤꯛ ꯍꯧꯖꯤꯛꯀꯤ ꯄ꯭ꯔꯥꯏꯁꯁꯦ ꯂꯨꯄꯥ 510ꯅꯤ ꯈꯜꯂꯁꯤ꯫ ꯁꯤꯗ ꯑꯩꯅ ꯃꯥꯔꯀꯦꯠꯇ ꯑꯦꯟꯇ꯭ꯔꯤ ꯂꯧꯔꯦ ꯈꯜꯂꯁꯤ ꯀꯣ꯫ ꯑꯗꯨꯗ ꯑꯩꯅ ꯄꯥꯝꯃꯤꯁꯦ ꯍꯣꯔꯦꯟ ꯃꯥꯔꯀꯦꯠꯁꯤꯅ ꯍꯥꯏꯊꯔꯒ ꯂꯨꯄꯥ 5ꯃꯨꯛ ꯍꯥꯏꯊꯔꯒꯗꯤ ꯑꯩ ꯑꯣꯇꯣ ꯑꯦꯛꯖꯤꯠ ꯇꯧꯊꯣꯛꯈ꯭ꯔꯣ ꯍꯥꯏꯅ ꯑꯩꯅ ꯑꯣꯔꯗꯔ ꯑꯃ ꯁꯦꯝꯒꯦ ꯍꯥꯏꯔꯗꯤ ꯁ꯭ꯇꯣꯞ ꯂꯣꯁꯅꯦꯕ ꯁꯦꯝꯗꯣꯏꯁꯦꯀꯣ꯫ ꯑꯗꯨ ꯃꯇꯝꯗ ꯑꯩꯅ ꯁ꯭ꯇꯣꯞ ꯂꯣꯁ SL ꯁꯦꯝꯃꯛꯇꯣꯏꯁꯦ ꯀꯗꯥꯏꯗꯅꯣ? 505꯫ ꯃꯥꯔꯀꯦꯠꯁꯤꯅ ꯃꯈꯥꯔꯣꯝꯗ ꯍꯥꯏꯊꯔꯛꯄ ꯃꯇꯝꯗ 505ꯁꯤ ꯌꯧꯔꯒꯗꯤ ꯑꯩꯁꯦ ꯑꯣꯇꯣ ꯑꯦꯛꯖꯤꯠ ꯇꯧꯈ꯭ꯔꯣ ꯍꯥꯏꯗꯣꯏꯅꯦꯕ꯫ ꯑꯗꯨꯅ SL ꯅꯠꯇ꯭ꯔꯒ SLMꯁꯤꯗ ꯑꯩꯈꯣꯏꯅ ꯀꯣ ꯁ꯭ꯇꯣꯞ ꯂꯣꯁ ꯀꯟꯐꯤꯒꯔꯦꯁꯟ ꯇꯧꯕꯁꯤꯗꯤ, ꯍꯥꯏꯗꯤ ꯁ꯭ꯇꯣꯞ ꯂꯣꯁ ꯑꯣꯔꯗꯔ ꯇꯧꯕꯁꯤꯗꯤ ꯃꯥꯔꯀꯦꯠꯀꯤ ꯄ꯭ꯔꯥꯏꯁꯇꯨꯗ ꯗꯤꯄꯦꯟ ꯇꯧꯔꯒ ꯇꯧꯋꯦꯕ꯫ ꯌꯥꯏꯀꯣ ꯃꯌꯥꯝ? ꯑꯗꯨꯒ ꯉꯁꯥꯏꯒꯤ ꯁꯤꯗ GTTꯗ ꯀꯩꯅꯣ ꯇꯧꯕꯁꯦ, ꯁꯤꯁꯤꯅ ꯁꯄꯣꯁ ꯑꯩꯅ ꯁꯤꯒꯤ SBIꯁꯤꯗ ꯀꯣ ꯃꯥꯔꯀꯦꯠꯁꯤꯗ ꯑꯦꯟꯇ꯭ꯔꯤ ꯇꯧꯕ ꯃꯇꯝꯗ 1Lꯁꯦ ꯏꯟꯚꯦꯁ ꯇꯧꯔꯦ ꯈꯜꯂꯁꯦꯕ꯫ 1L invest ꯇꯧꯕꯁꯦ, ꯁꯤꯗ ꯑꯩꯅ ꯈꯜꯂꯦꯕ ꯑꯩ 2000ꯗꯒꯤ ꯍꯦꯟꯅ ꯑꯩ ꯃꯥꯡꯕ ꯄꯥꯝꯗꯦ ꯍꯥꯏꯅ ꯀꯣ, 2000ꯗꯒꯤ ꯍꯦꯟꯅ ꯑꯩ ꯃꯥꯡꯕ ꯄꯥꯝꯗꯦ꯫ ꯑꯗꯨ ꯑꯣꯏꯇꯥꯔꯗꯤ ꯑꯩꯒꯤ ꯁꯤꯗꯤ GTT ꯁꯤꯖꯤꯟꯅꯔꯒ ꯁ꯭ꯇꯣꯞ ꯂꯣꯁ ꯊꯝꯃꯒꯗꯤ ꯑꯩꯅ ꯍꯥꯏꯗꯣꯏꯁꯦ, ꯑꯩꯒꯤ ꯁ꯭ꯇꯣꯞ ꯂꯣꯁꯁꯦ 2%ꯗ ꯑꯣꯏꯕꯤꯌꯨ ꯍꯥꯏꯗꯣꯏꯕ ꯀꯣ꯫ ꯑꯩꯅ 5000ꯗꯒꯤ ꯍꯦꯟꯅ ꯃꯥꯡꯕ ꯄꯥꯝꯗꯦ ꯍꯥꯏꯔꯒꯗꯤ ꯁꯤꯒꯤ ꯄꯥꯔꯁꯦꯟꯇꯦꯖ ꯀꯌꯥ ꯑꯣꯏꯔꯅꯤ? 2%ꯒꯤ ꯃꯍꯨꯠꯇ 5% ꯑꯣꯏꯔꯅꯤ ꯀꯣ, 5% ꯀꯣ, ꯏꯟꯁꯇꯦꯠ ꯑꯣꯐ 2%꯫ ꯌꯥꯅꯤꯀꯣ? ꯑꯗꯣ ꯍꯥꯏꯔꯤꯕꯁꯤꯒꯤ ꯀꯩꯅꯣꯁꯦ ꯑꯩꯈꯣꯏ ꯀꯗꯥꯏꯗ ꯆꯪꯉꯒ ꯀꯃꯥꯏꯅ ꯇꯧꯗꯣꯏꯅꯣ ꯍꯥꯏꯔꯒꯗꯤ, ꯁꯦ ꯁꯄꯣꯁ ꯑꯦꯁꯤꯌꯥꯟ ꯄꯦꯟ ꯍꯥꯏꯔꯁꯤ꯫ ꯑꯦꯁꯤꯌꯥꯟ ꯄꯦꯟꯗ ꯑꯩꯈꯣꯏꯅ ꯕꯥꯏ ꯇꯧꯕꯒ ꯆꯪꯕ ꯃꯇꯝꯁꯤꯗ SLMꯁꯦ ꯂꯩꯔꯦ ꯀꯣ꯫ ꯃꯉꯣꯟꯗ ꯑꯩꯈꯣꯏꯅ ꯁꯤ ꯄ꯭ꯔꯥꯏꯁꯁꯦ ꯄꯤꯒꯅꯤ, ꯃꯥꯔꯀꯦꯠꯀꯤ ꯄ꯭ꯔꯥꯏꯁꯇꯒꯤ ꯌꯦꯡꯉꯒ꯫ ꯃꯥꯔꯀꯦꯠꯀꯤ ꯄ꯭ꯔꯥꯏꯁꯁꯤꯗꯒꯤ ꯍꯦꯟꯒꯠꯂꯒ ꯄꯤꯕ ꯌꯥꯗꯦ, ꯕꯥꯌꯔ ꯑꯣꯏꯅ ꯑꯦꯟꯇ꯭ꯔꯤ ꯇꯧꯔꯒꯗꯤ ꯀꯣ, ꯑꯗꯨꯒ ꯁꯦꯂꯔ ꯑꯣꯏꯅ ꯑꯦꯟꯇ꯭ꯔꯤ ꯇꯧꯔꯒꯗꯤ ꯃꯥꯔꯀꯦꯠꯀꯤ ꯄ꯭ꯔꯥꯏꯁꯇꯒꯤ ꯍꯦꯟꯒꯠꯂꯒ ꯄꯤꯗꯣꯏꯅꯦ ꯑꯗꯨꯁꯨ ꯀꯣ꯫ ꯑꯗꯨꯒ ꯑꯃꯨꯛ ꯁꯤꯁꯤꯅ SLMꯗ ꯂꯩꯔꯦ꯫ SLꯁꯦ ꯁꯤꯖꯤꯟꯅꯒꯦ ꯍꯥꯏꯔꯒꯅ ꯄ꯭ꯔꯥꯏꯁꯇꯁꯨ ꯇ꯭ꯔꯤꯒꯔ ꯄ꯭ꯔꯥꯏꯁꯇꯁꯨ ꯑꯅꯤꯃꯛꯁꯦ ꯁꯦꯠ ꯇꯧꯒꯗꯕꯅꯦꯕ꯫ ꯍꯥꯏꯗꯤ ꯀꯔꯤꯒꯤꯅꯣ ꯍꯥꯏꯗꯤ ꯑꯩꯅ ꯁ꯭ꯇꯣꯞ ꯂꯣꯁꯁꯦ 3150 ꯁ꯭ꯋꯥꯏꯗ ꯄꯥꯝꯃꯦꯕꯀꯣ꯫ ꯑꯗꯨ ꯑꯣꯏꯇꯥꯔꯗꯤ ꯁꯤꯗ ꯇ꯭ꯔꯤꯒꯔ ꯄ꯭ꯔꯥꯏꯁꯁꯦ ꯈꯔ ꯑꯃꯨꯛ ꯍꯟꯊꯔꯒ 3100 ꯀꯣ, 49 ꯁ꯭ꯋꯥꯏꯗ ꯊꯝꯃꯦ ꯈꯜꯂꯁꯤ꯫ ꯁꯤꯒꯤ 49ꯗꯩꯅ 50 ꯐꯥꯎꯒꯤ ꯃꯔꯛꯁꯤꯗ ꯑꯦꯅꯤ ꯄꯣꯏꯟ ꯑꯃꯗ ꯇ꯭ꯔꯦꯗ ꯇꯧꯔꯛꯄ ꯃꯇꯝꯗ ꯑꯩꯒꯤ ꯁ꯭ꯇꯣꯞ ꯂꯣꯁꯁꯦ ꯍꯤꯠ ꯑꯣꯏꯗꯣꯏꯅꯤ ꯀꯣ꯫ ꯑꯗꯨꯒ ꯑꯇꯣꯞꯄ ꯑꯃ ꯉꯁꯥꯏ GTTꯒꯤ ꯃꯇꯥꯡꯁꯤꯅ ꯁꯤꯗ ꯃꯈꯥꯗ ꯂꯩꯁꯤ GTT ꯀꯣ꯫ ꯁꯤꯗ ꯑꯩꯅ ꯇꯤꯛ ꯇꯧꯕ ꯃꯇꯝꯗ ꯁ꯭ꯇꯣꯞ ꯂꯣꯁ ꯀꯩꯅꯣꯁꯦ ꯂꯥꯛꯑꯦ꯫ ꯑꯩꯅ 2000ꯗꯒꯤ ꯍꯦꯟꯅ ꯃꯥꯡꯖꯔꯣꯏꯒꯦ ꯍꯥꯏꯔꯒꯗꯤ 2% ꯊꯝꯃꯅꯤ꯫ 5000 ꯐꯥꯎ ꯃꯥꯡꯕ ꯌꯥꯏ ꯍꯥꯏꯔꯒꯅ 5% ꯊꯝꯃꯅꯤ꯫ 10,000 ꯐꯥꯎ ꯃꯥꯡꯕ ꯌꯥꯏ ꯍꯥꯏꯔꯒꯗꯤ 10% ꯊꯝꯃꯅꯤ꯫ ꯌꯥꯏꯀꯣ? ꯑꯗꯨ ꯄ꯭ꯔꯣꯐꯤꯠꯇꯁꯨ ꯑꯩ ꯃꯥꯡꯕꯗꯗꯤ 10% ꯐꯥꯎ ꯊꯝꯃꯒꯗꯤ ꯄ꯭ꯔꯣꯐꯤꯠꯁꯤꯗꯤ 15% ꯐꯥꯎ ꯊꯝꯃꯒꯦ ꯈꯜꯂꯒꯁꯨ ꯁꯨꯃꯥꯏꯅ ꯊꯝꯕ ꯌꯥꯏ꯫ ꯑꯣꯀꯦ, ꯁꯤꯗ ꯑꯩꯅ ꯕꯥꯏ ꯇꯧꯕ ꯃꯇꯝꯗ ꯁꯤꯒꯤ ꯑꯣꯔꯗꯔꯁꯤꯡꯁꯦ ꯂꯣꯏꯅ ꯄꯨꯂꯞ ꯀ꯭ꯔꯤꯌꯦꯠ ꯇꯧꯔꯒ ꯆꯪꯈ꯭ꯔꯅꯤ꯫ ꯑꯣꯔꯗꯔꯁꯤꯡꯁꯦ ꯀ꯭ꯔꯤꯌꯦꯠ ꯇꯧꯔꯒ ꯀꯗꯥꯏ ꯀꯗꯥꯏꯗ ꯂꯩꯗꯣꯏꯅꯣ ꯍꯥꯏ ꯀꯥꯟꯗ ꯁꯤꯒꯤ ꯃꯅꯨꯡꯗ ꯉꯥꯛꯇꯅꯤ꯫ ꯑꯣꯔꯗꯔꯗ ꯏꯆꯝ ꯆꯝꯕ ꯑꯣꯔꯗꯔꯗꯨꯅ ꯁꯤꯗ ꯂꯩꯅꯤ, GTTꯒꯤ ꯑꯣꯔꯗꯔ ꯃꯈꯩꯅ ꯁꯤꯗ ꯌꯥꯎꯔꯅꯤ꯫ ꯌꯥꯅꯤꯀꯣ? ꯑꯗꯣ ꯑꯩꯒꯤ ꯀꯩꯅꯣꯁꯦ, ꯔꯦꯀꯣꯔꯗꯤꯡꯁꯦ ꯁ꯭ꯋꯥꯏꯗ ꯂꯣꯏꯁꯤꯟꯒꯦ꯫ ꯑꯗꯨꯒ ꯃꯈꯥ ꯇꯥꯅ ꯗꯤꯁꯀꯁꯟ ꯑꯗꯨꯝ ꯇꯧꯃꯤꯟꯅꯈꯤꯁꯤꯀꯣ꯫